ꯑꯍꯥꯟꯕꯗ ꯑꯩꯒꯤ ꯋꯥꯔꯤꯁꯤꯕꯨ ꯇꯥꯕꯤꯔꯤꯕ ꯅꯨꯡꯁꯤꯖꯔꯕ ꯏꯆꯦ ꯏꯆꯟ, ꯃꯔꯨꯞ ꯃꯄꯥꯡ, ꯁꯥꯇ꯭ꯔ ꯅꯍꯥꯔꯣꯜ, ꯑꯍꯜ ꯂꯃꯟ, ꯏꯈꯥ ꯊꯥꯕ ꯏꯊꯛ ꯊꯣꯡꯕ ꯃꯌꯥꯝꯕꯨ ꯆꯦꯁꯝ ꯅꯋꯥꯖꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯃꯌꯥꯝꯗ ꯑꯩꯅ ꯃꯃꯥꯡꯒꯤ ꯚꯤꯗꯤꯑꯣꯗ ꯔꯤꯀ꯭ꯋꯦꯁ ꯃꯆꯥ ꯑꯃ ꯇꯧꯖꯈꯤꯕꯒꯤ ꯃꯍꯩ ꯑꯣꯏꯅ ꯋꯥꯔꯤꯁꯦ ꯔꯦꯀꯣꯔꯗ ꯇꯧꯔꯤꯀꯥꯟ ꯐꯥꯎꯕꯗ ꯃꯃꯥꯡꯒꯤ ꯚꯤꯗꯤꯑꯣꯗ ꯁꯕꯁꯀ꯭ꯔꯥꯏꯕꯔ 170 ꯍꯦꯟꯒꯠꯂꯛꯄ ꯑꯩꯒꯤ ꯂꯥꯏꯕꯛ ꯌꯥꯝꯅ ꯐꯕꯅꯤ꯫ ꯃꯌꯥꯝꯕꯨ ꯑꯃꯨꯛꯀ ꯍꯟꯅ ꯏꯀꯥꯏ ꯈꯨꯝꯅꯕ ꯎꯠꯆꯔꯤ꯫ ꯃꯌꯥꯝꯅ ꯁꯄꯣꯔꯠ ꯇꯧꯕꯤꯌꯨ, ꯅꯨꯡꯁꯤꯕꯤꯌꯨ꯫ ꯀꯃꯦꯟ ꯄꯤꯕꯤꯔꯛꯄ ꯃꯌꯥꯝꯅꯁꯨ ꯄꯣꯖꯤꯇꯤꯚ ꯑꯣꯏꯕ ꯀꯃꯦꯟꯇꯅꯤ ꯊꯝꯕꯤꯔꯛꯄ꯫ ꯑꯩꯕꯨ ꯍꯥꯏꯊꯤꯕꯗꯤ ꯃꯤ ꯑꯃ ꯑꯅꯤꯇꯅꯤ꯫ ꯃꯁꯤꯒꯤꯗꯃꯛ ꯑꯩꯒꯤ ꯊꯃꯣꯏꯁꯦ ꯄꯦꯟꯖꯩ꯫ ꯉꯁꯤ ꯃꯌꯥꯝꯒꯤꯗꯃꯛ ꯄꯨꯗꯨꯅ ꯂꯥꯛꯆꯔꯤꯕ ꯋꯥꯔꯤꯁꯤ ꯀꯦꯅꯥꯗꯥꯗ ꯊꯣꯛꯈꯤꯕ ꯌꯥꯝꯅ ꯅꯨꯡꯉꯥꯏꯇꯕ ꯊꯧꯗꯣꯛ ꯑꯃꯒꯤ ꯃꯇꯥꯡꯗꯅꯤ꯫ ꯍꯧꯖꯤꯛꯇꯤ ꯋꯥꯔꯤꯁꯦ ꯑꯃꯨꯛ ꯄꯨꯟꯅ ꯇꯥꯃꯤꯟꯅꯔꯁꯤ꯫ 2011ꯒꯤ ꯅꯕꯦꯝꯕꯔꯒꯤ ꯇꯥꯡ 27ꯅꯤ, ꯃꯐꯝꯅ ꯀꯦꯅꯥꯗꯥꯅꯤ꯫ ꯆꯍꯤ 19 ꯁꯨꯔꯕꯤ ꯃꯦꯄꯜ ꯕꯇꯥꯂꯤꯌꯥ ꯃꯍꯧꯁꯥꯒꯨꯝ ꯅꯨꯃꯤꯗꯥꯡ ꯋꯥꯏꯔꯝꯒꯤ ꯄꯨꯡ 6:30ꯃꯨꯛ ꯇꯥꯕ ꯁ꯭ꯋꯥꯏꯗ ꯃꯍꯥꯛꯀꯤ ꯃꯔꯨꯞꯀ ꯂꯣꯏꯅꯅ ꯌꯨꯅꯤꯚꯔꯁꯤꯇꯤ ꯀꯦꯝꯄꯁ ꯂꯥꯏꯕ꯭ꯔꯦꯔꯤꯗ ꯂꯥꯏꯔꯤꯛ ꯄꯥꯕ ꯂꯥꯛꯂꯝꯃꯤ꯫ CCTV ꯐꯨꯇꯦꯖꯇ ꯃꯍꯥꯛꯁꯤ ꯌꯥꯝꯅ ꯍꯔꯥꯎꯕꯒꯤ ꯃꯃꯤ ꯑꯃꯈꯛ ꯎꯕ ꯐꯪꯂꯝꯃꯤ꯫ ꯅꯨꯃꯤꯠꯁꯦ ꯃꯈꯣꯏ ꯑꯅꯤꯃꯛꯀꯤ ꯅꯣꯔꯃꯦꯜ ꯗꯦ ꯑꯃꯒꯨꯝꯕꯅꯤ, ꯑꯗꯨꯕꯨ ꯅꯨꯃꯤꯠꯁꯤꯅ ꯃꯦꯄꯜꯕꯨ ꯍꯤꯡꯅ ꯎꯕ ꯑꯔꯣꯏꯕ ꯅꯨꯃꯤꯠ ꯑꯣꯏꯅꯤ ꯍꯥꯏꯕꯁꯤꯗꯤ ꯀꯅꯥꯅꯁꯨ ꯈꯜꯂꯨꯗꯦ꯫ ꯄꯨꯡ 3-4ꯃꯨꯛ ꯂꯥꯏꯔꯤꯛ ꯄꯥꯔꯕ ꯃꯇꯨꯡꯗ ꯅꯨꯃꯤꯗꯥꯡꯒꯤ ꯄꯨꯡ 12ꯃꯨꯛ ꯇꯥꯕ ꯁ꯭ꯋꯥꯏꯗ ꯀꯦꯝꯄꯁ ꯃꯅꯨꯡꯁꯤꯗ ꯀꯣꯐꯤ ꯊꯛꯅꯕ ꯃꯈꯣꯏ ꯑꯅꯤꯁꯤ ꯊꯣꯔꯛꯂꯝꯃꯤ꯫ ꯃꯁꯤꯒꯤ ꯃꯇꯨꯡ ꯄꯨꯡꯈꯥꯏꯃꯨꯛ ꯂꯩꯔꯒ ꯂꯥꯏꯕ꯭ꯔꯦꯔꯤꯗ ꯑꯃꯨꯛ ꯍꯜꯂꯛꯂꯝꯃꯤ꯫ ꯑꯍꯤꯡꯒꯤ ꯄꯨꯡ 12ꯒ ꯃꯤꯅꯤꯠ 50ꯃꯨꯛ ꯇꯥꯕ ꯁ꯭ꯋꯥꯏꯗ ꯃꯈꯣꯏ ꯑꯅꯤꯃꯛ ꯌꯨꯝꯗ ꯍꯜꯂꯁꯤ ꯍꯥꯏꯅꯔꯝꯃꯤ꯫ ꯃꯁꯤꯒꯤ ꯃꯇꯨꯡ ꯃꯦꯄꯜꯒꯤ ꯃꯔꯨꯞ ꯀꯦꯔꯦꯟ ꯑꯇꯣꯞꯄ ꯁꯥꯏꯠ ꯑꯃꯗꯒꯤ ꯃꯌꯨꯝꯗ ꯆꯠꯈꯤꯔꯝꯃꯤ꯫ ꯃꯦꯄꯜꯅ ꯀꯦꯝꯄꯁꯀꯤ ꯊꯥꯔꯗ ꯐ꯭ꯂꯣꯔꯗ ꯄꯥꯔꯛ ꯇꯧꯔꯒ ꯂꯩꯔꯤꯕ ꯃꯍꯥꯛꯀꯤ ꯀꯥꯔ ꯇꯝꯅ ꯂꯥꯛꯂꯝꯃꯤ꯫ ꯄꯥꯔꯀꯤꯡꯒꯤ ꯃꯥꯏꯀꯩ ꯇꯝꯅ ꯂꯥꯛꯄꯁꯤꯗ ꯃꯦꯄꯜ ꯃꯔꯨꯞ ꯑꯍꯨꯝꯒ ꯂꯣꯏꯅꯅ ꯀꯦꯝꯄꯁ ꯃꯅꯨꯡꯗꯒꯤ ꯊꯣꯔꯛꯄꯁꯤ ꯎꯔꯝꯃꯤ꯫ ꯃꯦꯄꯜ ꯃꯍꯥꯛꯀꯤ ꯃꯔꯨꯞꯁꯤꯡꯗ ꯍꯒ ꯇꯧꯗꯨꯅ ꯒꯨꯗ ꯕꯥꯏ ꯍꯥꯏꯔꯝꯃꯒ ꯃꯍꯥꯛꯀꯤ ꯀꯥꯔ ꯇꯝꯅ ꯂꯥꯛꯂꯝꯃꯤ꯫ ꯃꯦꯄꯜꯅ ꯃꯍꯥꯛꯀꯤ ꯀꯥꯔꯗ ꯐꯝꯒꯦ ꯍꯦꯛ ꯇꯧꯕꯒ ꯄꯥꯔꯀꯤꯡꯁꯤꯗ ꯂꯩꯔꯝꯕ ꯃꯤꯑꯣꯏꯁꯤꯡꯅ ꯅꯣꯡꯃꯩ ꯀꯥꯞꯄꯒꯤ ꯃꯈꯣꯜ ꯇꯥꯔꯝꯃꯤ꯫ ꯃꯦꯄꯜꯗ ꯀꯅꯥꯒꯨꯝꯕ ꯑꯃꯅ ꯅꯣꯡꯃꯩ ꯔꯥꯎꯟ ꯃꯉꯥꯗꯒꯤꯅ ꯇꯔꯦꯠꯃꯨꯛ ꯀꯥꯞꯁꯤꯜꯂꯝꯃꯤ꯫ ꯊꯣꯛꯂꯤꯕ ꯊꯧꯗꯣꯛꯁꯤ ꯌꯥꯝꯅ ꯁꯦꯔꯤꯌꯁ ꯑꯣꯏꯕꯅ ꯄꯨꯂꯤꯁꯀꯤ ꯇꯤꯝ ꯑꯃ ꯑꯦꯝꯕꯨꯂꯦꯟꯁꯀ ꯂꯣꯏꯅꯅ ꯊꯧꯗꯣꯛ ꯊꯣꯛꯐꯝꯗ ꯌꯥꯝꯅ ꯊꯨꯅ ꯌꯧꯁꯤꯜꯂꯛꯂꯝꯃꯤ꯫ ꯃꯦꯄꯜ ꯅꯤꯡꯁꯥ ꯁꯣꯔ ꯍꯣꯜꯂꯒ ꯂꯩ꯫ ꯃꯉꯣꯟꯗ ꯄꯨꯟꯅ ꯅꯣꯡꯃꯩ ꯃꯔꯨ ꯃꯉꯥ ꯀꯥꯞꯂꯝꯃꯤ꯫ ꯃꯔꯨ ꯑꯅꯤꯗꯤ ꯍꯛꯆꯥꯡꯒꯤ ꯄꯥꯝꯕꯣꯝ ꯑꯃꯁꯨꯡ ꯈ꯭ꯋꯥꯡꯒꯤ ꯃꯔꯛꯁꯤꯗ ꯄꯥꯜꯂꯝꯃꯤ꯫ ꯃꯔꯨ ꯑꯃꯅ ꯑꯣꯏ ꯊꯪꯕ ꯈꯨꯠꯇ ꯄꯥꯜꯂꯝꯃꯤ꯫ ꯑꯗꯨꯒ ꯃꯔꯨ ꯑꯅꯤ ꯑꯃꯗꯤ ꯃꯤꯁ ꯑꯣꯏꯔꯝꯃꯤ꯫ ꯃꯦꯄꯜꯒꯤ ꯃꯀꯣꯛꯁꯤ ꯑꯊꯧꯕ ꯄꯣꯠꯁꯛ ꯑꯃꯅ ꯍꯟꯖꯟ ꯍꯟꯖꯟ ꯑꯦꯇꯦꯛ ꯇꯧꯔꯝꯕꯒꯤ ꯑꯁꯣꯛꯄ ꯃꯐꯝ ꯀꯌꯥ ꯑꯃꯁꯨ ꯂꯩꯔꯝꯃꯤ꯫ ꯌꯥꯝꯅ ꯊꯨꯅ ꯑꯦꯝꯕꯨꯂꯦꯟꯁ ꯇꯧꯔꯒ ꯃꯅꯥꯛ ꯅꯛꯄꯗ ꯂꯩꯕ ꯔꯣꯌꯦꯜ ꯀꯂꯝꯕꯤꯌꯟ ꯍꯣꯁꯄꯤꯇꯥꯜꯗ ꯃꯦꯄꯜꯕꯨ ꯄꯨꯈꯠꯂꯝꯃꯤ꯫ ꯃꯆꯥꯅꯨꯄꯤ ꯃꯦꯄꯜ ꯅꯣꯡꯃꯩꯅ ꯀꯥꯞꯄꯝꯃꯤ ꯍꯥꯏꯕ ꯏꯃꯨꯡ ꯃꯅꯨꯡꯒꯤ ꯃꯤꯅ ꯀꯣꯜꯒꯤ ꯊ꯭ꯔꯨꯗꯒꯤ ꯈꯪꯕ ꯉꯝꯕ ꯃꯇꯝꯁꯤꯗ ꯃꯤꯑꯣꯏ ꯈꯨꯗꯤꯡꯃꯛ ꯃꯊꯣꯡ ꯃꯔꯝ ꯑꯃꯠꯇ ꯈꯪꯂꯝꯗꯦ꯫ ꯌꯥꯝꯅ ꯀꯟꯅ ꯍꯣꯠꯅꯔꯕꯁꯨ ꯗꯣꯛꯇꯔꯅ ꯃꯦꯄꯜꯒꯤ ꯊꯋꯥꯏꯗꯤ ꯀꯟꯕ ꯉꯝꯂꯝꯗꯦ꯫ ꯃꯇꯝ ꯆꯨꯞꯄꯒꯤ ꯑꯣꯏꯅ ꯃꯦꯄꯜ ꯉꯁꯤꯒꯤ ꯇꯥꯏꯕꯪꯄꯥꯟꯁꯤ ꯊꯥꯗꯣꯛꯇꯨꯅ ꯆꯠꯈꯤꯔꯝꯃꯤ꯫ ꯏꯃꯨꯡ ꯃꯅꯨꯡ ꯀꯞꯃꯟꯕꯒꯤ ꯐꯤꯕꯝ ꯑꯃ ꯇꯥꯔꯝꯗꯦ꯫ ꯄꯥꯎꯁꯦ ꯐꯪꯕꯒ ꯃꯐꯝꯁꯦ ꯃꯤ ꯌꯥꯝꯅ ꯂꯥꯡꯂꯝꯃꯤ꯫ ꯃꯦꯄꯜꯒꯤ ꯑꯔꯣꯏꯕ ꯃꯊꯧ ꯃꯉꯝ ꯄꯥꯡꯊꯣꯛꯄꯗ ꯃꯤ ꯂꯤꯁꯤꯡ ꯀꯌꯥ ꯂꯥꯛꯂꯝꯃꯤ꯫ ꯃꯦꯄꯜ ꯀꯅꯥꯅ ꯍꯥꯠꯂꯝꯕꯅꯣ ꯈꯪꯅꯕ ꯄꯨꯂꯤꯁꯅ ꯊꯤꯕ ꯍꯨꯝꯕꯒꯤ ꯊꯕꯛ ꯆꯠꯊꯔꯝꯃꯤ꯫ ꯑꯗꯨꯕꯨ ꯃꯤꯌꯥꯝꯒꯤ ꯋꯥꯈꯜꯗ ꯋꯥꯍꯪ ꯑꯃꯈꯛ ꯊꯣꯔꯛꯂꯝꯃꯤ, ꯃꯗꯨꯗꯤ ꯆꯍꯤ 19ꯈꯛ ꯁꯨꯔꯤꯕꯤ, ꯅꯍꯥ ꯌꯥꯝꯅ ꯑꯣꯏꯔꯤꯕꯤ, ꯍꯩꯊꯣꯏ ꯁꯤꯡꯊꯣꯏꯕꯤ, ꯃꯤꯌꯥꯝꯒ ꯍꯔꯥꯎ ꯇꯌꯥꯝꯅ ꯂꯩꯖꯕꯤ ꯅꯨꯄꯤꯁꯤ ꯀꯅꯥꯒ ꯌꯦꯛꯅꯕ ꯂꯩꯗꯨꯅ ꯑꯁꯨꯛ ꯇꯝꯊꯤꯅ ꯍꯥꯠꯂꯝꯂꯤꯕꯅꯣ? ꯃꯦꯄꯜ 1992ꯒꯤ ꯃꯥꯔꯆꯀꯤ ꯇꯥꯡ 4ꯗ ꯄꯣꯛꯈꯤ꯫ ꯃꯍꯥꯛꯅ ꯏꯃꯨꯡꯁꯤꯒꯤ ꯏꯇꯣꯝ ꯇꯣꯝꯕꯤꯅꯤ꯫ ꯃꯦꯄꯜꯒꯤ ꯃꯄꯥ ꯍꯔꯀꯤꯇꯥꯜ ꯕꯇꯥꯂꯤꯌꯥ ꯏꯟꯗꯤꯌꯥꯗꯒꯤ ꯀꯦꯅꯥꯗꯥꯗ ꯁꯤꯐ ꯇꯧꯔꯛꯈꯤꯕꯅꯤ꯫ ꯀꯩꯒꯤꯅꯣ ꯍꯥꯏꯔꯒꯗꯤ ꯑꯍꯦꯟꯕ ꯅꯨꯡꯉꯥꯏꯕ ꯄꯨꯟꯁꯤ ꯃꯍꯤꯡ ꯑꯃꯈꯛ ꯐꯪꯅꯕꯒꯤꯗꯃꯛꯇꯅꯤ꯫ ꯕꯇꯥꯂꯤꯌꯥ ꯐꯦꯃꯤꯂꯤ ꯍꯧꯔꯛꯄꯗꯒꯤ ꯍꯧꯅ ꯌꯥꯝꯅ ꯑꯣꯄꯟ ꯃꯥꯏꯟꯗꯦꯗ ꯑꯣꯏꯕ, ꯇ꯭ꯔꯦꯗꯤꯁꯟꯕꯨ ꯀꯥ ꯍꯦꯟꯅ ꯏꯟꯗꯕ ꯏꯃꯨꯡ ꯑꯃ ꯑꯣꯏꯅ ꯍꯧꯔꯛꯏ꯫ ꯃꯄꯥꯟꯗ ꯀꯣꯏꯕ ꯂꯥꯡꯕ ꯆꯠꯄ, ꯃꯤ ꯀꯌꯥꯒ ꯊꯦꯡꯅꯕ ꯑꯃꯗꯤ ꯃꯈꯣꯏ ꯃꯈꯣꯏꯅ ꯄꯥꯝꯂꯤꯕ ꯃꯪꯂꯥꯟꯁꯦ ꯐꯪꯅꯕ ꯇꯥꯟꯅꯔꯒ ꯂꯩꯕ ꯐꯦꯃꯤꯂꯤ ꯑꯃꯈꯛꯅꯤ꯫ ꯃꯆꯦ ꯔꯣꯖꯂꯤꯟꯒꯤ ꯃꯇꯨꯡ ꯏꯟꯅ ꯃꯦꯄꯜ ꯑꯉꯥꯡ ꯑꯣꯏꯔꯤꯀꯥꯟꯗꯒꯤ ꯍꯧꯅ ꯗꯣꯛꯇꯔ ꯑꯣꯏꯕ ꯄꯥꯝꯂꯝꯃꯤ꯫ ꯃꯁꯤꯒꯤꯁꯨ ꯃꯊꯛꯇ ꯃꯤꯅ ꯍꯦꯛ ꯌꯦꯡꯕꯗ ꯃꯤꯠꯐꯝ ꯍꯣꯡꯕ ꯉꯝꯗꯕ ꯌꯥꯝꯅ ꯅꯨꯡꯁꯤꯕ ꯃꯥꯏꯊꯣꯡ ꯑꯃ ꯃꯦꯄꯜꯒꯤ ꯂꯩꯖꯕꯅ ꯃꯔꯝ ꯑꯣꯏꯔꯒ ꯃꯍꯥꯛꯁꯦ ꯃꯣꯗꯦꯂꯤꯡꯒꯤ ꯐꯤꯜꯁꯤꯗꯁꯨ ꯈꯣꯡꯗꯥꯕ ꯄꯥꯝꯖꯔꯝꯃꯤ꯫ ꯑꯦꯟꯋꯥꯔ ꯀ꯭ꯔꯤꯛ ꯁꯦꯀꯦꯟꯗꯔꯤ ꯁ꯭ꯀꯨꯜꯗꯒꯤ ꯂꯥꯏꯔꯤꯛ ꯇꯝꯕ ꯂꯣꯏꯁꯤꯜꯂꯒ ꯃꯈꯥ ꯇꯥꯕ ꯁꯥꯏꯃꯟ ꯐ꯭ꯔꯦꯁꯔ ꯌꯨꯅꯤꯚꯔꯁꯤꯇꯤꯗ ꯍꯦꯜꯊ ꯁꯥꯏꯟꯁꯇ ꯕꯦꯆꯂꯔ ꯑꯣꯐ ꯁꯥꯏꯟꯁꯇ ꯃꯤꯡ ꯆꯜꯂꯝꯃꯤ꯫ ꯃꯦꯄꯜꯅ ꯗꯣꯛꯇꯔ ꯑꯣꯏꯅꯤꯡꯕꯒꯤ ꯑꯍꯥꯟꯕ ꯈꯣꯡꯊꯥꯡ ꯊꯥꯡꯕ ꯍꯧꯔꯝꯃꯤ꯫ ꯃꯁꯥꯒꯤ ꯆꯍꯤ 14 ꯁꯨꯔꯛꯄꯗꯒꯤ ꯃꯣꯗꯦꯂꯤꯡꯒꯤ ꯂꯝꯗꯁꯨ ꯈꯣꯡꯗꯥꯕ ꯍꯧꯔꯝꯃꯤ꯫ ꯃꯍꯥꯛ ꯃꯁꯥꯒꯤ ꯄ꯭ꯔꯣꯐꯦꯁꯅꯦꯜ ꯑꯣꯏꯖꯕ ꯃꯤꯡꯆꯠ ꯑꯃꯈꯛꯁꯨ ꯁꯦꯝꯒꯠꯂꯝꯃꯤ꯫ 2007ꯒꯤ ꯁ꯭ꯋꯥꯏꯗ ꯕꯥꯁꯀꯦꯠꯕꯣꯜ ꯃꯦꯆ ꯑꯃꯗ ꯃꯦꯄꯜ ꯒꯨꯔꯖꯤꯟꯗꯔ ꯁꯤꯡ ꯙꯥꯂꯤꯋꯥꯜ ꯀꯧꯕ ꯅꯨꯄꯥ ꯑꯃꯒ ꯊꯦꯡꯅꯔꯝꯃꯤ꯫ ꯒꯨꯔꯖꯤꯟꯗꯔ ꯑꯦꯂꯥꯏꯁ ꯒꯦꯔꯤꯁꯨ ꯄꯟꯖꯥꯕꯤ ꯀꯝꯃꯨꯅꯤꯇꯤꯗ ꯕꯤꯂꯣꯡ ꯇꯧꯔꯝꯃꯤ꯫ ꯆꯍꯤꯁꯨ ꯃꯦꯄꯜꯒ ꯂꯣꯡꯒꯥꯅꯤ꯫ ꯃꯦꯄꯜꯒꯤ ꯃꯔꯨꯞꯁꯤꯡꯒꯤ ꯃꯇꯨꯡ ꯏꯟꯅ ꯒꯦꯔꯤ ꯏꯆꯝ ꯆꯝꯕ, ꯒ꯭ꯌꯥꯟ ꯇꯥꯕ ꯅꯨꯄꯥ ꯑꯃꯅꯤ꯫ ꯋꯥꯔꯤ ꯋꯥꯇꯥꯏ ꯁꯨꯝ ꯁꯥꯟꯅꯕꯗꯒꯤ ꯃꯈꯣꯏ ꯑꯅꯤ ꯃꯔꯨꯞ ꯑꯣꯏꯔꯛꯂꯝꯃꯤ꯫ ꯃꯔꯨꯞ ꯃꯄꯥꯡ ꯑꯣꯏꯅ ꯂꯩꯔꯝꯕꯗꯒꯤ ꯀꯔꯝꯕ ꯃꯇꯝꯗ ꯃꯈꯣꯏ ꯑꯅꯤꯁꯤ ꯅꯨꯡꯁꯤ ꯂꯝꯕꯤꯗ ꯈꯣꯡꯗꯥꯈꯤꯕꯅꯣ ꯍꯥꯏꯕ ꯃꯈꯣꯏꯁꯨ ꯒ꯭ꯌꯥꯟ ꯇꯥꯍꯧꯗꯦ꯫ 2011 ꯌꯧꯔꯛꯄꯗꯗꯤ ꯃꯦꯄꯜ ꯃꯣꯗꯦꯂꯤꯡꯒꯤ ꯂꯝꯁꯤꯗ ꯏꯟꯇꯔꯦꯁ ꯀꯥ ꯍꯦꯟꯅ ꯂꯩꯔꯛꯂꯝꯃꯤ꯫ ꯚꯦꯟꯀꯨꯚꯔ ꯐꯦꯁꯟ ꯋꯤꯛꯇ ꯔꯦꯝꯞ ꯋꯥꯛꯁꯨ ꯃꯦꯄꯜꯅ ꯆꯠꯂꯝꯃꯤ꯫ ꯃꯁꯤꯗꯁꯨ ꯅꯠꯇꯅ 2011ꯒꯤ ꯃꯥꯔꯆꯇ ꯔꯤꯂꯤꯁ ꯇꯧꯈꯤꯕ The Diary of a Wimpy Kidꯀꯤ ꯁꯣꯁꯤꯗꯁꯨ ꯌꯥꯎꯕꯒꯤ ꯈꯨꯗꯣꯡꯆꯥꯕꯁꯨ ꯐꯪꯂꯝꯃꯤ꯫ ꯃꯤꯑꯣꯏ ꯈꯨꯗꯤꯡꯃꯛꯅ ꯃꯦꯄꯜꯒꯤ ꯃꯣꯗꯦꯂꯤꯡ ꯀꯦꯔꯤꯌꯔꯗ ꯃꯥꯏ ꯄꯥꯛꯄ ꯎꯕꯁꯤꯗ ꯍꯔꯥꯎꯖꯔꯝꯃꯤ, ꯑꯗꯨꯕꯨ ꯃꯦꯄꯜꯅ ꯃꯃꯤꯡ ꯂꯩꯈꯠꯂꯛꯄ ꯑꯁꯤꯗ ꯍꯔꯥꯎꯗꯕ ꯃꯤꯑꯣꯏ ꯑꯃꯈꯛ ꯂꯩꯔꯝꯃꯤ꯫ ꯏꯈꯪ ꯈꯪꯍꯧꯗꯅ ꯒꯦꯔꯤꯅ ꯃꯦꯄꯜꯗ ꯎꯠꯂꯛꯂꯤꯕ ꯕꯤꯍꯦꯕꯤꯌꯔꯁꯤ ꯌꯥꯝꯅ ꯇꯣꯉꯥꯟꯕ ꯃꯑꯣꯡ ꯑꯃꯈꯛ ꯑꯣꯏꯔꯝꯃꯤ꯫ ꯃꯍꯥꯛꯅ ꯃꯦꯄꯜꯁꯤ ꯀꯟꯇ꯭ꯔꯣꯜ ꯇꯧꯔꯒ ꯊꯝꯕ ꯍꯧꯕꯇ ꯅꯠꯇꯅ ꯃꯦꯄꯜ ꯃꯔꯨꯞ ꯃꯄꯥꯡꯒ ꯊꯦꯡꯅꯕ ꯑꯃꯁꯨꯡ ꯌꯨꯝꯗꯒꯤ ꯃꯄꯥꯜ ꯊꯣꯛꯄꯁꯨ ꯊꯤꯡꯂꯝꯃꯤ꯫ ꯇꯞꯅ ꯇꯞꯅ ꯃꯦꯄꯜꯒꯤ ꯍꯣꯡꯂꯛꯂꯤꯕ ꯅꯦꯆꯔꯁꯤꯗ ꯃꯍꯥꯛꯀꯤ ꯏꯃꯨꯡ ꯃꯅꯨꯡꯁꯨ ꯉꯛꯄ ꯑꯃꯈꯛ ꯐꯥꯎꯔꯝꯃꯤ꯫ ꯕꯇꯥꯂꯤꯌꯥ ꯐꯦꯃꯤꯂꯤꯅ ꯀꯩꯒꯨꯝꯕ ꯀꯥꯟꯗ ꯃꯄꯥꯟꯗ ꯍꯣꯜ ꯐꯦꯃꯤꯂꯤ ꯑꯥꯎꯇꯤꯡ ꯆꯠꯅꯕ ꯄ꯭ꯂꯥꯟ ꯇꯧꯕ ꯈꯨꯗꯤꯡꯒꯤ ꯆꯠꯂꯝꯗꯥꯏ ꯂꯥꯁ ꯃꯣꯃꯦꯟꯗ ꯄ꯭ꯂꯥꯟ ꯀꯦꯟꯁꯦꯜ ꯇꯧꯅꯕ ꯃꯦꯄꯜꯅ ꯑꯗꯨꯝ ꯍꯥꯏꯔꯝꯃꯤ꯫ ꯒꯦꯔꯤꯅ ꯃꯦꯄꯜꯁꯤ ꯄꯨꯔꯥ ꯀꯟꯇ꯭ꯔꯣꯜ ꯇꯧꯔꯒ ꯊꯝꯕꯁꯦ ꯍꯦꯟꯃꯜꯂꯛꯄꯗꯒꯤ ꯃꯈꯣꯏ ꯑꯅꯤ ꯈꯠꯅꯕ ꯍꯧꯔꯛꯂꯝꯃꯤ꯫ ꯃꯦꯄꯜꯒ ꯃꯍꯥꯛꯀꯤ ꯃꯔꯨꯞꯁꯤꯡꯒ ꯀ꯭ꯌꯨꯕꯥꯗ ꯀꯣꯏꯕ ꯆꯠꯄ ꯃꯇꯥꯡ ꯑꯃ ꯌꯥꯎꯔꯝꯃꯤ꯫ ꯅꯨꯃꯤꯗꯥꯡꯒꯤ ꯏꯚꯦꯟ ꯑꯃꯗ ꯃꯦꯄꯜꯅ ꯁꯟꯒ꯭ꯂꯥꯁꯁꯦ ꯎꯞꯂꯝꯃꯤ꯫ ꯃꯍꯥꯛꯀꯤ ꯃꯔꯨꯞꯁꯤꯡꯅ ꯃꯦꯄꯜꯗ ꯅꯨꯃꯤꯗꯥꯡꯒꯤ ꯃꯇꯝꯗ ꯁꯟꯒ꯭ꯂꯥꯁ ꯀꯔꯤꯒꯤ ꯎꯞꯂꯤꯅꯣ ꯍꯪꯕꯗ ꯃꯦꯄꯜꯅ ꯅꯣꯛꯂꯒ ꯃꯈꯣꯏꯒꯤ ꯋꯥꯍꯪꯁꯦ ꯏꯒꯅꯣꯔ ꯇꯧꯔꯝꯃꯤ꯫ ꯇ꯭ꯔꯤꯞꯇꯒꯤ ꯃꯌꯨꯝꯗ ꯍꯜꯂꯛꯄꯗ ꯋꯥꯍꯪꯁꯤꯃꯛ ꯃꯄꯥꯅ ꯃꯦꯄꯜꯗ ꯍꯪꯕꯗ ꯑꯣꯏꯗ ꯄꯥꯗꯕ ꯋꯥ ꯀꯌꯥ ꯍꯥꯏꯔꯝꯃꯒ ꯃꯦꯄꯜꯅ ꯃꯆꯤꯟ ꯊꯤꯖꯤꯜꯂꯝꯃꯒ ꯃꯥꯒꯤ ꯔꯨꯝꯗ ꯇꯨꯝꯕ ꯆꯪꯂꯝꯃꯤ꯫ ꯃꯦꯄꯜ ꯃꯅꯤꯡ ꯃꯈꯥ ꯇꯝꯅ ꯂꯩꯖꯕꯤ ꯅꯨꯄꯤ ꯑꯃꯈꯛꯅꯤ꯫ ꯃꯍꯥꯛꯀꯤ ꯋꯥꯈꯜꯗ ꯃꯦꯄꯜꯅ ꯊꯦꯡꯅꯔꯤꯕ ꯄ꯭ꯔꯣꯕ꯭ꯂꯦꯝ ꯃꯌꯥꯝꯁꯤ ꯀꯅꯥꯗꯁꯨ ꯍꯥꯏꯗꯅ ꯃꯁꯥ ꯃꯊꯟꯇ ꯍꯦꯟꯗꯜ ꯇꯧꯕ ꯉꯝꯅꯤ ꯍꯥꯏꯅ ꯈꯟꯖꯔꯝꯃꯤ꯫ ꯑꯗꯨꯕꯨ ꯊꯥ ꯈꯔꯒꯤ ꯃꯇꯨꯡꯗ ꯃꯃꯥꯟꯅꯕꯤꯒ ꯋꯥꯔꯤ ꯇꯧꯕꯗ ꯃꯦꯄꯜꯅ ꯑꯁꯨꯝꯅ ꯍꯥꯏꯔꯝꯃꯤ, "ꯒꯦꯔꯤꯅ ꯑꯩꯒꯤ ꯐꯣꯟꯗ ꯑꯩꯒ ꯊꯕꯛ ꯇꯧꯃꯤꯟꯅꯕ ꯃꯤꯑꯣꯏ ꯑꯃꯅ ꯊꯥꯔꯛꯄ ꯃꯦꯁꯦꯖ ꯑꯃꯈꯛ ꯄꯥꯔꯝꯃꯤ꯫ ꯃꯦꯁꯦꯖꯁꯦ ꯎꯕꯗ ꯒꯦꯔꯤꯅ ꯁꯥꯎꯔꯒ ꯃꯍꯥꯛꯀꯤ ꯃꯤꯠꯇ ꯀꯤꯟꯅ ꯊꯤꯟꯖꯤꯜꯂꯛꯏ" ꯍꯥꯏꯔꯝꯃꯤ꯫ ꯃꯃꯥꯟꯅꯕꯤꯁꯤꯡꯅ ꯒꯦꯔꯤꯒꯤ ꯕꯤꯍꯦꯕꯤꯌꯔꯁꯤꯒꯤ ꯃꯇꯥꯡꯗ ꯄꯨꯂꯤꯁꯇ ꯀꯝꯄ꯭ꯂꯦꯟ ꯇꯧꯅꯕ ꯍꯥꯏꯕꯗ ꯒꯦꯔꯤꯅ ꯃꯍꯥꯛ ꯑꯃꯗꯤ ꯃꯍꯥꯛꯀꯤ ꯐꯦꯃꯤꯂꯤꯗ ꯄ꯭ꯔꯣꯕ꯭ꯂꯦꯝ ꯊꯣꯛꯍꯜꯂꯛꯄ ꯄꯥꯝꯗꯦ ꯍꯥꯏꯔꯝꯃꯤ꯫ 2011ꯒꯤ ꯁꯝꯃꯔꯒꯤ ꯃꯇꯝꯁꯤꯗ ꯃꯦꯄꯜꯅ ꯃꯍꯥꯛꯀ ꯈꯪꯅꯔꯤꯕ ꯒꯦꯔꯤꯁꯤ ꯅꯨꯄꯤ ꯑꯃꯒ ꯑꯦꯐꯦꯌꯔꯁ ꯂꯩꯗꯨꯅ ꯃꯉꯣꯟꯗ ꯆꯤꯇꯤꯡ ꯇꯧꯔꯦ ꯍꯥꯏꯕꯁꯤ ꯈꯪꯂꯛꯂꯝꯃꯤ꯫ ꯑꯗꯨꯕꯨ ꯍꯟꯗꯛꯇꯤ ꯃꯦꯄꯜꯅ ꯒꯦꯔꯤꯒ ꯂꯩꯅꯔꯛꯄ ꯆꯍꯤ 5ꯒꯤ ꯅꯨꯡꯁꯤ ꯃꯔꯤꯁꯤ ꯃꯉꯣꯟꯗ ꯆꯤꯇꯤꯡ ꯇꯧꯕꯤꯔꯦ ꯈꯪꯂꯛꯄꯒ ꯈꯨꯗꯛꯇ ꯂꯣꯏꯁꯤꯜꯂꯝꯃꯤ, ꯕ꯭ꯔꯦꯛꯑꯞ ꯇꯧꯔꯝꯃꯤ꯫ ꯕ꯭ꯔꯦꯛꯑꯞ ꯇꯧꯕꯒꯤ ꯋꯥꯐꯝꯁꯤ ꯃꯦꯄꯜꯅ ꯒꯦꯔꯤꯗ ꯇꯦꯛꯁ ꯃꯦꯁꯦꯖꯀꯤ ꯈꯨꯠꯊꯥꯡꯗ ꯍꯥꯏꯔꯝꯃꯤ꯫ ꯒꯦꯔꯤꯅ ꯕ꯭ꯔꯦꯛꯑꯞꯀꯤ ꯋꯥꯐꯝꯁꯤ ꯗꯥꯏꯖꯦꯁ ꯇꯧꯕ ꯉꯝꯂꯝꯗꯦ ꯑꯃꯁꯨꯡ ꯃꯦꯄꯜꯁꯤ ꯃꯍꯥꯛꯀꯤ ꯄꯨꯟꯁꯤꯗꯒꯤ ꯂꯥꯞꯅ ꯆꯠꯈꯤꯕ ꯁꯨꯛꯄꯥꯝ ꯄꯥꯝꯂꯝꯗꯦ꯫ ꯃꯔꯝ ꯑꯁꯤꯅ ꯒꯦꯔꯤꯅ ꯃꯦꯄꯜꯗ ꯅꯨꯡꯇꯤꯒꯤ ꯃꯦꯁꯦꯖ ꯀꯌꯥ ꯑꯃ ꯊꯥꯔꯛꯂꯝꯃꯤ, ꯀꯣꯜ ꯀꯌꯥ ꯍꯟꯖꯟ ꯍꯟꯖꯟ ꯇꯧꯔꯛꯂꯝꯃꯤ꯫ ꯑꯗꯨꯕꯨ ꯃꯦꯄꯜꯗꯤ ꯃꯍꯥꯛꯀꯤ ꯑꯣꯏꯕ ꯐꯥꯏꯅꯦꯜ ꯗꯤꯁꯤꯖꯟ ꯂꯧꯔꯝꯃꯤ꯫ ꯑꯃꯨꯛ ꯍꯟꯅ ꯒꯦꯔꯤꯒ ꯔꯤꯂꯦꯁꯟꯁꯤꯞꯇ ꯂꯩꯔꯔꯣꯏ ꯈꯜꯂꯝꯃꯤ꯫ ꯅꯨꯡꯁꯤ ꯃꯔꯤꯁꯤ ꯕ꯭ꯔꯦꯛꯑꯞ ꯇꯧꯔꯕ ꯃꯇꯨꯡꯗ ꯒꯦꯔꯤꯅ ꯃꯦꯄꯜꯗ ꯍꯟꯖꯤꯟ ꯍꯟꯖꯤꯟ ꯀꯣꯜ ꯇꯧꯗꯨꯅ ꯋꯥꯔꯤ ꯁꯥꯅꯕ ꯍꯣꯠꯅꯕꯗ ꯃꯥꯏ ꯄꯥꯛꯂꯛꯇꯕꯗꯒꯤ ꯒꯦꯔꯤꯅ ꯃꯦꯄꯜꯁꯤ ꯐꯣꯂꯣ ꯇꯧꯕ ꯍꯧꯔꯛꯂꯝꯃꯤ꯫ ꯃꯦꯄꯜꯁꯤ ꯀꯗꯥꯏꯗ ꯆꯠꯂꯤ, ꯀꯅꯥꯒ ꯊꯦꯡꯅꯩ, ꯃꯦꯄꯜꯅ ꯇꯧꯕ ꯊꯕꯛ ꯃꯆꯥ ꯃꯆꯥꯗꯒꯤ ꯍꯧꯔꯒ ꯈꯣꯡꯊꯥꯡ ꯈꯨꯗꯤꯡꯃꯛꯇ ꯒꯦꯔꯤꯅ ꯃꯤꯠꯌꯦꯡ ꯊꯝꯂꯝꯃꯤ꯫ 2011ꯒꯤ ꯁꯦꯞꯇꯦꯝꯕꯔꯗ ꯃꯦꯄꯜꯅ ꯃꯍꯥꯛꯀꯤ ꯐꯤꯕꯝꯁꯤ ꯈꯤꯇꯪ ꯐꯒꯠꯂꯛꯑꯦ ꯈꯟꯕꯗꯒꯤ ꯀꯦꯅꯥꯗꯥꯒꯤ ꯇꯤꯝ ꯍꯣꯔꯇꯣꯟꯁꯇ ꯂꯩꯕ ꯀꯣꯐꯤ ꯀꯦꯐꯦ ꯑꯃꯗ ꯃꯦꯄꯜ ꯃꯍꯥꯛꯀꯤ ꯃꯔꯨꯞ ꯑꯃꯒ ꯆꯠꯂꯝꯃꯤ꯫ ꯁꯦꯞꯇꯦꯝꯕꯔ 24ꯒꯤ ꯑꯉꯟꯕ ꯑꯌꯨꯛꯀꯤ ꯃꯇꯝ ꯄꯨꯡ 3ꯒ ꯃꯤꯅꯤꯠ 54ꯗ ꯃꯈꯣꯏ ꯑꯅꯤꯁꯤ ꯀꯦꯐꯦꯁꯤꯗ ꯆꯪꯂꯛꯂꯝꯃꯤ꯫ ꯀꯥꯎꯟꯇꯔꯗ ꯃꯈꯣꯏꯒꯤ ꯑꯣꯔꯗꯔꯁꯦ ꯇꯧꯔꯝꯃꯒ ꯇꯦꯕꯜ ꯑꯃꯗ ꯃꯈꯣꯏ ꯑꯅꯤꯁꯦ ꯐꯝꯂꯝꯃꯤ꯫ ꯃꯤꯀꯨꯞꯁꯤꯗ ꯃꯦꯄꯜꯒꯤ ꯋꯥꯈꯜꯗ ꯒꯦꯔꯤꯅ ꯃꯍꯥꯛꯀꯤ ꯑꯦꯛꯖꯦꯛ ꯂꯣꯀꯦꯁꯟꯁꯤ ꯐꯣꯂꯣ ꯇꯧꯔꯒ ꯂꯩ ꯍꯥꯏꯕ ꯈꯪꯂꯝꯗꯦ꯫ ꯒꯦꯔꯤꯅ ꯀꯌꯥꯃꯨꯛ ꯌꯥꯝꯅ ꯈꯝꯕꯟꯕꯒꯦ ꯍꯥꯏꯕꯗ, ꯃꯦꯄꯜꯅ ꯀꯥꯎꯟꯇꯔꯗ ꯀꯣꯐꯤ ꯑꯣꯔꯗꯔ ꯇꯧꯔꯒ ꯂꯩꯔꯤꯀꯥꯟꯁꯤꯗ ꯒꯦꯔꯤꯒꯤ ꯃꯥꯏꯀꯩꯗꯒꯤ, "ꯃꯦꯄꯜ, ꯅꯪ ꯍꯧꯖꯤꯛ ꯀꯗꯥꯏꯗ, ꯀꯅꯥꯒ ꯂꯩꯃꯤꯟꯅꯔꯤ?" ꯍꯥꯏꯅ ꯇꯦꯛꯁ ꯃꯦꯁꯦꯖ ꯂꯦꯞꯇꯅ ꯊꯥꯖꯤꯜꯂꯛꯂꯝꯃꯤ꯫ ꯃꯦꯄꯜ ꯑꯃꯗꯤ ꯃꯍꯥꯛꯀꯤ ꯃꯔꯨꯞꯁꯤ ꯐꯝꯗꯨꯅ ꯋꯥꯔꯤ ꯇꯧꯕ ꯍꯧꯕꯇ ꯉꯥꯏꯔꯤꯀꯥꯟꯗ ꯃꯦꯄꯜꯅ ꯒꯦꯔꯤꯁꯤ ꯎꯔꯝꯃꯤ꯫ ꯒꯦꯔꯤꯅꯁꯨ ꯃꯦꯄꯜꯒꯤ ꯀꯥꯔꯁꯤ ꯈꯪꯂꯗꯨꯅ ꯀꯦꯐꯦ ꯃꯅꯨꯡꯁꯤꯗ ꯃꯍꯥꯛꯁꯦ ꯆꯪꯂꯛꯂꯝꯃꯤ꯫ ꯃꯁꯤꯒꯤ ꯃꯇꯨꯡ ꯂꯥꯎ ꯈꯣꯡꯕ ꯇꯧꯔꯗꯨꯅ ꯃꯦꯄꯜ ꯑꯃꯗꯤ ꯃꯍꯥꯛꯀꯤ ꯃꯔꯨꯞꯁꯤꯗ ꯑꯥꯔꯒꯨ ꯇꯧꯕ ꯍꯧꯔꯝꯃꯤ ꯑꯃꯁꯨꯡ ꯑꯁꯥꯎꯕꯒ ꯂꯣꯏꯅꯅ ꯒꯦꯔꯤꯅ ꯃꯦꯄꯜꯒꯤ ꯃꯔꯨꯞ ꯅꯨꯄꯥꯁꯤꯗ ꯈꯨꯠ ꯊꯥꯔꯝꯃꯤ꯫ ꯃꯔꯨꯞ ꯅꯨꯄꯥꯁꯤꯅ ꯁꯥꯎꯔꯒ ꯒꯦꯔꯤꯕꯨ ꯀꯦꯐꯦꯒꯤ ꯃꯄꯥꯟꯗ ꯄꯨꯊꯣꯔꯛꯂꯝꯃꯤ, ꯑꯗꯨꯒ ꯃꯍꯥꯛꯀ ꯃꯦꯄꯜꯒ ꯃꯔꯤ ꯑꯃꯠꯇ ꯂꯩꯅꯗꯦ, ꯆꯨꯝꯅꯒꯤ ꯃꯔꯨꯞ ꯈꯛꯇꯅꯤ ꯍꯥꯏꯔꯝꯃꯤ꯫ ꯑꯗꯨꯕꯨ ꯒꯦꯔꯤ ꯌꯥꯝꯅ ꯁꯥꯎꯔꯝꯃꯤ꯫ ꯃꯍꯥꯛꯅ ꯃꯦꯄꯜꯒꯤ ꯐꯣꯟꯁꯦ ꯃꯨꯜꯂꯒ, "ꯂꯣꯛꯁꯦ ꯍꯧꯖꯤꯛ ꯍꯥꯡꯉꯨ, ꯑꯗꯨꯒ ꯅꯈꯣꯏ ꯑꯅꯤꯅ ꯊꯥꯅꯈꯤꯕ ꯆꯦꯠꯁꯦ ꯑꯩꯒꯤ ꯃꯥꯡꯗ ꯄꯥꯔꯛꯎ" ꯍꯥꯏꯔꯝꯃꯤ꯫ ꯑꯗꯨꯕꯨ ꯃꯦꯄꯜꯅ ꯁꯤꯆꯨꯋꯦꯁꯟꯁꯤ ꯕꯥꯏ ꯑꯦꯅꯤ ꯃꯤꯟꯁ ꯇꯧꯔꯒ ꯍꯦꯟꯗꯜ ꯇꯧꯔꯝꯃꯤ꯫ ꯃꯁꯤꯒꯤ ꯃꯇꯨꯡ ꯃꯍꯥꯛꯁꯦ ꯃꯌꯨꯝꯗ ꯍꯜꯂꯛꯂꯝꯃꯤ ꯑꯃꯗꯤ ꯊꯣꯛꯈ꯭ꯔꯤꯕ ꯊꯧꯗꯣꯛꯁꯤꯒꯤ ꯃꯇꯥꯡꯗ ꯐꯦꯃꯤꯂꯤꯗ ꯋꯥꯔꯤ ꯂꯣꯏꯅꯃꯛ ꯂꯤꯔꯝꯃꯤ꯫ ꯃꯤꯀꯨꯞꯁꯤꯗ ꯏꯃꯨꯡ ꯃꯅꯨꯡꯅ ꯃꯆꯥꯅꯨꯄꯤꯒꯤ ꯕꯤꯍꯦꯕꯤꯌꯔꯗ ꯑꯍꯣꯡꯕ ꯑꯃ ꯂꯥꯛꯂꯤꯕꯁꯤ ꯒꯦꯔꯤꯅ ꯃꯦꯄꯜꯕꯨ ꯌꯥꯝꯅ ꯄꯣꯖꯦꯁꯤꯚ ꯑꯣꯏꯕ, ꯀꯟꯇ꯭ꯔꯣꯜ ꯇꯧꯔꯒ ꯊꯝꯕ ꯑꯃꯗꯤ ꯃꯆꯥꯅꯨꯄꯤꯗ ꯑꯦꯕ꯭ꯌꯨꯁ ꯇꯧꯕꯗꯒꯤꯅꯤ ꯍꯥꯏꯕ ꯈꯪꯂꯝꯃꯤ꯫ ꯃꯃꯩꯊꯪꯗ ꯅꯨꯃꯤꯠꯁꯤꯃꯛꯀꯤ ꯅꯨꯃꯤꯗꯥꯡꯒꯤ ꯄꯨꯡ 11 ꯇꯥꯕ ꯃꯇꯝꯗ ꯃꯦꯄꯜꯅ ꯒꯦꯔꯤꯒꯤ ꯕꯤꯍꯦꯕꯤꯌꯔꯒꯤ ꯃꯇꯥꯡꯁꯤꯗ ꯄꯨꯂꯤꯁꯇ ꯋꯥꯔꯤ ꯂꯤꯔꯝꯃꯤ꯫ ꯄꯨꯂꯤꯁꯅ ꯃꯦꯄꯜꯒꯤ ꯋꯥꯔꯤꯁꯤ ꯌꯥꯝꯅ ꯃꯨꯟꯅ ꯇꯥꯔꯕ ꯃꯇꯨꯡꯗ ꯒꯦꯔꯤꯒꯤ ꯃꯊꯛꯇ ꯅꯣ ꯀꯟꯇꯦꯛ ꯑꯣꯔꯗꯔ ꯑꯃ ꯊꯣꯛꯂꯝꯃꯤ꯫ ꯕꯇꯥꯔꯤꯌꯥꯒꯤ ꯐꯦꯃꯤꯂꯤ ꯑꯃꯁꯨꯡ ꯃꯦꯄꯜꯅ ꯒꯦꯔꯤꯒꯤ ꯃꯊꯛꯇ ꯀꯝꯄ꯭ꯂꯦꯟ ꯇꯧꯔꯒꯗꯤ ꯃꯍꯥꯛꯅ ꯑꯃꯨꯛ ꯍꯟꯅ ꯃꯦꯄꯜꯕꯨ ꯐꯣꯂꯣ ꯇꯧꯔꯛꯂꯔꯣꯏ ꯑꯃꯁꯨꯡ ꯊꯣꯛꯈ꯭ꯔꯤꯕ ꯊꯧꯗꯣꯛꯁꯤꯒꯨꯝꯕ ꯑꯃꯨꯛ ꯍꯜꯂꯒ ꯇꯧꯔꯛꯂꯔꯣꯏ ꯍꯥꯏꯅ ꯈꯜꯂꯝꯃꯤ꯫ ꯃꯉꯣꯟꯗ ꯄꯤꯔꯛꯈꯤꯕ ꯑꯣꯔꯗꯔꯁꯤꯅ ꯃꯔꯝ ꯑꯣꯏꯔꯒ ꯒꯦꯔꯤꯅ ꯃꯥꯒꯤ ꯏꯒꯣꯗ ꯌꯥꯝꯅ ꯆꯥꯎꯅ ꯆꯦꯂꯦꯟꯖ ꯇꯧꯔꯛꯑꯦ ꯍꯥꯏꯅ ꯈꯜꯂꯝꯃꯤ꯫ ꯃꯁꯤꯒꯤ ꯃꯇꯨꯡ ꯀꯅꯥꯅꯁꯨ ꯑꯃꯨꯛꯇ ꯈꯜꯂꯨꯗꯕ ꯄ꯭ꯂꯥꯟ ꯑꯃꯈꯛ ꯒꯦꯔꯤꯅ ꯇꯧꯔꯝꯃꯤ꯫ ꯃꯇꯦꯛꯁꯤꯗ ꯎꯔꯤꯕ ꯚꯤꯗꯤꯑꯣꯁꯤ ꯅꯣꯡꯃꯩ ꯀꯥꯞꯄꯒꯤ ꯊꯧꯗꯣꯛꯁꯤꯒꯤ ꯃꯇꯥꯡꯗ ꯇꯥꯍꯧꯕ ꯀꯥꯡꯕꯨꯅ ꯊꯝꯈꯤꯕ ꯏꯟꯇꯔꯚ꯭ꯌꯨ ꯑꯃꯈꯛꯅꯤ꯫ ꯚꯤꯗꯤꯑꯣꯁꯤꯗ ꯅꯨꯄꯥ ꯑꯃꯅ "ꯑꯩꯅ ꯅꯣꯡꯃꯩ ꯃꯔꯨ ꯃꯉꯥ ꯀꯥꯞꯈꯤꯕ ꯇꯥꯏ, ꯃꯔꯨ ꯑꯅꯤ ꯑꯃꯗꯤ ꯌꯥꯝꯅ ꯊꯨꯏ, ꯃꯁꯤꯒꯤ ꯃꯇꯨꯡ ꯃꯔꯨ ꯑꯍꯨꯝ ꯑꯃ ꯃꯊꯪ ꯃꯊꯪ ꯀꯥꯞꯈꯤ" ꯍꯥꯏꯔꯝꯃꯤ꯫ ꯅꯨꯄꯥ ꯑꯃꯅ ꯑꯃꯨꯛ "ꯅꯣꯡꯃꯩ ꯃꯈꯣꯜꯁꯤꯅ ꯑꯩꯕꯨ ꯇꯨꯝꯂꯝꯕꯗꯒꯤ ꯃꯤꯀꯞ ꯊꯣꯛꯍꯟꯈꯤ꯫ ꯃꯁꯤꯒꯤ ꯃꯇꯨꯡ ꯈꯨꯗꯛꯇ 911ꯗ ꯀꯣꯜ ꯇꯧꯔꯝꯃꯤ꯫ ꯃꯦꯄꯜ ꯅꯣꯡꯃꯩꯅ ꯀꯥꯞꯂꯝꯂꯕ ꯃꯇꯨꯡꯗ ꯄꯨꯂꯤꯁꯅ ꯃꯍꯥꯛꯀꯤ ꯐꯦꯃꯤꯂꯤꯗ ꯊꯧꯗꯣꯛꯁꯤꯒꯤ ꯃꯇꯥꯡꯗ ꯀꯅꯥꯗ ꯆꯤꯡꯅꯕ ꯂꯩ ꯍꯪꯕꯗ ꯒꯦꯔꯤꯒꯤ ꯃꯤꯡꯁꯦ ꯍꯥꯏꯔꯛꯂꯝꯃꯤ꯫ ꯃꯦꯄꯜꯒꯤ ꯐꯦꯃꯤꯂꯤꯅ ꯒꯦꯔꯤꯗ ꯀꯣꯜ ꯇꯧꯗꯨꯅ ꯏꯆꯥꯅꯨꯄꯤ ꯃꯦꯄꯜꯕꯨ ꯅꯪꯅ ꯀꯔꯤꯒꯤ ꯍꯥꯠꯂꯤꯕꯅꯣ ꯍꯪꯕꯗ ꯌꯥꯝꯅ ꯅꯣꯔꯃꯦꯜ ꯑꯣꯏꯅ ꯃꯦꯄꯜꯕꯨ ꯑꯩꯅ ꯀꯔꯤꯒꯤ ꯍꯥꯠꯇꯧꯔꯤꯕꯅꯣ? ꯃꯍꯥꯛꯇꯤ ꯑꯩꯅ ꯌꯥꯝꯅ ꯅꯨꯡꯁꯤ ꯍꯥꯏꯔꯛꯂꯝꯃꯤ꯫ ꯐꯦꯃꯤꯂꯤꯒꯤ ꯃꯤꯅ ꯅꯪ ꯍꯧꯖꯤꯛ ꯀꯗꯥꯏꯗ ꯂꯩ ꯍꯪꯕꯗ ꯑꯩꯗꯤ ꯌꯨꯝꯗ ꯚꯤꯗꯤꯑꯣ ꯒꯦꯝ ꯁꯥꯟꯅꯔꯒ ꯂꯩ ꯍꯥꯏꯅ ꯈꯨꯝꯂꯛꯂꯝꯃꯤ꯫ ꯏꯟꯚꯦꯁꯇꯤꯒꯦꯁꯟ ꯇꯤꯝꯅ ꯊꯧꯗꯣꯛ ꯊꯣꯛꯐꯝꯁꯤ ꯌꯥꯝꯅ ꯆꯦꯛꯁꯤꯟꯅ ꯌꯦꯡꯁꯤꯜꯂꯝꯃꯤ ꯑꯃꯁꯨꯡ ꯃꯤꯌꯥꯝꯗ ꯊꯧꯗꯣꯛꯁꯤꯒꯤ ꯃꯇꯥꯡꯗ ꯈꯪꯍꯧꯕ ꯏꯟꯐꯣꯔꯃꯦꯁꯟ ꯄꯨꯂꯤꯁꯇ ꯁꯦꯌꯔ ꯇꯧꯔꯛꯅꯕ ꯑꯄꯤꯜ ꯑꯃꯈꯛ ꯇꯧꯔꯝꯃꯤ꯫ ꯏꯟꯚꯦꯁꯇꯤꯒꯦꯁꯟꯒꯤ ꯃꯇꯝꯗ ꯊꯧꯗꯣꯛ ꯊꯣꯛꯐꯝꯗꯒꯤ 9 mmꯒꯤ ꯀꯥꯞꯊꯣꯛꯈ꯭ꯔꯕ ꯃꯔꯨꯒꯤ ꯇꯣꯛꯅꯤꯡ ꯑꯅꯤ ꯑꯃꯗꯤ ꯊꯥꯡ ꯑꯃ ꯐꯪꯂꯝꯃꯤ꯫ ꯄꯨꯂꯤꯁꯀꯤ ꯋꯥꯈꯜꯗ ꯊꯧꯗꯣꯛꯁꯦ ꯌꯥꯝꯅ ꯊꯨꯅ ꯁꯣꯜꯐ ꯇꯧꯒꯅꯤ ꯈꯜꯂꯝꯃꯤ, ꯃꯔꯝꯗꯤ ꯊꯧꯗꯣꯛ ꯊꯣꯛꯐꯝꯁꯤꯒꯤ ꯑꯀꯣꯏꯕꯗ ꯀꯦꯃꯦꯔꯥ ꯃꯌꯥꯝ ꯑꯃ ꯂꯩ꯫ ꯃꯈꯣꯏꯒꯤ ꯋꯥꯈꯜꯗ CCTV ꯐꯨꯇꯦꯖꯀꯤ ꯃꯇꯦꯡꯅ ꯀ꯭ꯔꯥꯏꯝ ꯇꯧꯔꯝꯂꯤꯕ ꯃꯤꯑꯣꯏꯁꯤ ꯌꯥꯝꯅ ꯂꯥꯏꯅ ꯃꯁꯛ ꯈꯪꯗꯣꯛꯄ ꯉꯝꯒꯅꯤ ꯍꯥꯏꯅ ꯈꯜꯂꯝꯃꯤ꯫ ꯏꯟꯚꯦꯁꯇꯤꯒꯦꯇꯤꯡ ꯇꯤꯝꯅ ꯑꯀꯣꯏꯕꯗ ꯂꯩꯕ ꯀꯦꯃꯦꯔꯥꯒꯤ ꯐꯨꯇꯦꯖꯁꯤꯡ ꯆꯦꯛ ꯇꯧꯕ ꯍꯧꯔꯝꯃꯤ꯫ ꯐꯨꯇꯦꯖ ꯃꯌꯥꯝꯁꯤ ꯑꯃꯒꯤ ꯃꯊꯪ ꯑꯃ ꯌꯥꯝꯅ ꯀꯨꯞꯅ ꯌꯦꯡꯕꯗ ꯀ꯭ꯂꯨ ꯑꯃꯠꯇ ꯐꯪꯂꯝꯗꯦ꯫ ꯊꯧꯗꯣꯛ ꯊꯣꯛꯄ ꯃꯇꯝꯁꯤꯗ ꯄꯥꯔꯀꯤꯡ ꯑꯁꯤꯕꯨ ꯀꯦꯞꯆꯔ ꯇꯧꯔꯤꯕ ꯃꯦꯟ ꯀꯦꯃꯦꯔꯥꯁꯦ ꯑꯇꯣꯞꯄ ꯗꯤꯔꯦꯛꯁꯟ ꯑꯃꯗ ꯑꯣꯟꯗꯨꯅ ꯂꯩꯔꯝꯃꯤ꯫ ꯄꯨꯂꯤꯁꯀꯤ ꯃꯐꯝꯗ ꯃꯦꯄꯜꯁꯦ ꯀꯅꯥꯅ ꯍꯥꯠꯂꯝꯕꯅꯣ ꯍꯥꯏꯕ ꯆꯞ ꯆꯥꯕ ꯑꯦꯚꯤꯗꯦꯟꯁ ꯑꯃ ꯐꯥꯎꯕ ꯂꯩꯔꯝꯗꯦ꯫ ꯀꯅꯥ ꯑꯃꯠꯇꯅ ꯃꯦꯄꯜꯁꯦ ꯅꯣꯡꯃꯩꯅ ꯀꯥꯞꯂꯝꯕ ꯎꯍꯧꯗꯦ꯫ ꯃꯈꯣꯏꯗꯤ ꯃꯈꯣꯜ ꯇꯃꯛ ꯇꯥꯕꯅꯤ꯫ ꯌꯥꯝꯅ ꯊꯨꯅ ꯁꯣꯜꯐ ꯇꯧꯒꯅꯤ ꯈꯜꯂꯝꯕ ꯀꯦꯁꯁꯤ ꯍꯧꯖꯤꯛꯇꯤ ꯏꯟꯚꯦꯁꯇꯤꯒꯦꯁꯟ ꯇꯧꯕꯒꯤ ꯃꯇꯝꯁꯤ ꯁꯨꯝ ꯁꯨꯝ ꯁꯥꯡꯗꯣꯔꯛꯂꯝꯃꯤ꯫ ꯑꯗꯨꯕꯨ ꯄꯨꯂꯤꯁꯅ ꯑꯇꯣꯞꯄ CCTV camera ꯑꯃ ꯆꯦꯛ ꯇꯧꯕ ꯃꯇꯝꯗ ꯊꯧꯗꯣꯛ ꯊꯣꯛꯄ ꯃꯇꯝꯁꯤꯗ ꯑꯉꯧꯕ ꯃꯆꯨꯒꯤ ꯀꯥꯔ ꯑꯃ ꯄꯥꯔꯀꯤꯡꯒꯤ ꯑꯀꯣꯏꯕꯁꯤꯗ ꯍꯟꯖꯟ ꯍꯟꯖꯟ ꯀꯣꯏꯊꯧ ꯊꯧꯔꯒ ꯂꯩꯕꯁꯨ ꯎꯔꯝꯃꯤ꯫ ꯅꯣꯡꯃꯩ ꯃꯈꯣꯜꯁꯦ ꯇꯥꯔꯕ ꯃꯇꯨꯡꯗ ꯍꯥꯏꯔꯤꯕ ꯀꯥꯔꯁꯤ ꯌꯥꯝꯅ ꯊꯨꯅ ꯊꯧꯗꯨꯅ ꯆꯠꯈꯤꯕ ꯎꯔꯝꯃꯤ꯫ ꯀꯥꯔꯒꯤ ꯗꯤꯇꯦꯜꯁ ꯑꯃꯁꯨꯡ ꯅꯝꯕꯔꯁꯤꯗꯒꯤ ꯄꯨꯂꯤꯁꯅ ꯀꯥꯔꯁꯤ ꯚꯔꯥꯗ ꯂꯧꯔꯛꯄ ꯀꯥꯔ ꯑꯃꯈꯛꯅꯤ ꯍꯥꯏꯕ ꯈꯪꯂꯝꯃꯤ꯫ ꯐꯪꯂꯤꯕ ꯏꯟꯐꯣꯔꯃꯦꯁꯟꯁꯤ ꯄꯨꯂꯤꯁꯀꯤꯗꯤ ꯌꯥꯝꯅ ꯆꯥꯎꯕ ꯑꯦꯚꯤꯗꯦꯟꯁ ꯑꯃꯈꯛꯅꯤ꯫ ꯃꯔꯛꯁꯤꯗ ꯄꯨꯂꯤꯁꯀꯤ ꯃꯥꯡꯗ ꯅꯨꯄꯥ ꯑꯃꯒꯤ ꯃꯤꯡ ꯊꯣꯔꯛꯂꯝꯃꯤ꯫ ꯅꯨꯄꯥꯁꯤꯒꯤ ꯃꯤꯡꯁꯤ ꯒꯨꯔꯁꯤꯃꯔ ꯁꯤꯡ ꯕꯦꯗꯤ ꯀꯧꯏ꯫ ꯑꯅꯧꯕ ꯃꯤꯡꯁꯤ ꯏꯟꯚꯦꯁꯇꯤꯒꯦꯠ ꯇꯧꯔꯤꯕ ꯑꯣꯐꯤꯁꯥꯔꯅ ꯃꯦꯄꯜꯒꯤ ꯏꯃꯨꯡ ꯃꯅꯨꯡꯗꯒꯤꯕꯨ ꯑꯣꯏꯔꯣ ꯅꯠꯇ꯭ꯔꯒꯅ ꯃꯦꯄꯜꯒꯤ ꯃꯔꯨꯞꯇꯒꯤꯕꯨ ꯑꯣꯏꯔꯣ ꯃꯃꯥꯡꯗ ꯑꯃꯨꯛꯇ ꯇꯥꯈꯤꯗ꯭ꯔꯤ꯫ ꯃꯈꯥ ꯇꯥꯅ ꯊꯤ ꯍꯨꯝꯕ ꯇꯧꯕꯗ ꯊꯧꯗꯣꯛ ꯊꯣꯛꯇ꯭ꯔꯤꯀꯥꯟ ꯃꯃꯥꯡꯗ ꯒꯦꯔꯤꯅ ꯒꯨꯔꯁꯤꯃꯔꯗ ꯃꯦꯁꯦꯖ ꯊꯥꯏ ꯍꯥꯏꯕ ꯈꯪꯂꯝꯃꯤ꯫ ꯃꯁꯤꯒꯤ ꯃꯇꯨꯡ ꯄꯨꯂꯤꯁꯅ ꯃꯈꯣꯏ ꯑꯅꯤꯒꯤ ꯃꯔꯛꯇ ꯀꯩꯒꯨꯝꯕ ꯄ꯭ꯂꯥꯟ ꯈꯔꯗꯤ ꯂꯩꯔꯦ ꯍꯥꯏꯕ ꯈꯪꯂꯝꯃꯤ꯫ ꯊꯧꯗꯣꯛ ꯊꯣꯛꯂꯤꯕ ꯅꯨꯃꯤꯠꯁꯤꯗꯒꯤ ꯅꯨꯃꯤꯠ ꯅꯤꯅꯤꯒꯤ ꯃꯃꯥꯡ, ꯍꯥꯏꯕꯗꯤ 2011ꯒꯤ ꯁꯦꯞꯇꯦꯝꯕꯔꯒꯤ ꯇꯥꯡ 25ꯗ ꯑꯦꯚꯤꯁ ꯀꯥꯔ ꯔꯦꯟꯇꯦꯜ ꯑꯦꯖꯦꯟꯁꯤꯒꯤ CCTV ꯐꯨꯇꯦꯖꯇ ꯑꯌꯨꯛꯀꯤ ꯄꯨꯡ 10:30ꯗ ꯒꯦꯔꯤ ꯑꯃꯁꯨꯡ ꯒꯨꯔꯁꯤꯃꯔꯁꯤ ꯎꯕ ꯐꯪꯂꯝꯃꯤ꯫ ꯄꯨꯂꯤꯁꯅ ꯀꯥꯔ ꯚꯔꯥꯗ ꯁꯥꯜꯂꯤꯕ ꯑꯦꯖꯦꯟꯁꯤꯁꯤꯗ ꯀꯣꯜ ꯇꯧꯗꯨꯅ ꯍꯪꯕꯗ ꯑꯦꯖꯦꯟꯁꯤꯒꯤ ꯃꯥꯏꯀꯩꯗꯒꯤ ꯑꯉꯧꯕ ꯀꯥꯔꯁꯤ ꯒꯨꯔꯁꯤꯃꯔ ꯁꯤꯡ ꯕꯦꯗꯤꯒꯤ ꯃꯤꯡꯗ ꯋꯥꯏꯈꯤꯕꯅꯤ ꯍꯥꯏꯔꯝꯃꯤ꯫ ꯃꯤꯀꯨꯞꯁꯤꯗ ꯄꯨꯂꯤꯁꯅ ꯌꯥꯝꯅ ꯊꯨꯅ ꯇꯧꯒꯗꯕ ꯃꯊꯧ ꯑꯃ ꯍꯥꯏꯔꯒꯗꯤ ꯍꯥꯏꯔꯤꯕ ꯀꯥꯔ ꯑꯉꯧꯕꯁꯤ ꯐꯪꯅꯕ ꯊꯤꯕꯁꯤꯅꯤ, ꯃꯔꯝꯗꯤ ꯀꯥꯔ ꯃꯅꯨꯡꯒꯤ ꯑꯦꯚꯤꯗꯦꯟꯁꯁꯦ ꯄꯨꯂꯤꯁꯅ ꯅꯤꯡꯊꯤꯅ ꯂꯧꯈꯠꯄ ꯑꯃꯈꯛ ꯃꯊꯧ ꯇꯥꯔꯝꯃꯤ꯫ ꯂꯥꯏꯕꯛ ꯐꯕꯗꯒꯤ ꯀꯥꯔꯁꯦ ꯆꯥꯝꯊꯣꯛꯇ꯭ꯔꯤꯀꯥꯟꯗ ꯄꯨꯂꯤꯁꯅ ꯐꯥꯒꯠꯂꯝꯃꯤ꯫ ꯄꯨꯂꯤꯁꯅ ꯀꯥꯔꯁꯦ ꯆꯦꯛ ꯇꯧꯕ ꯃꯇꯝꯗ ꯀꯥꯔꯒꯤ ꯋꯤꯜꯁꯤꯟꯗ ꯅꯣꯡꯃꯩ ꯃꯔꯨ ꯀꯥꯞꯊꯣꯔꯛꯄꯗ ꯊꯦꯡꯒꯥꯏꯅꯈꯤꯕꯒꯤ ꯃꯃꯤ ꯑꯃꯈꯛ ꯎꯔꯝꯃꯤ꯫ ꯃꯁꯤꯒꯤ ꯃꯇꯨꯡ ꯅꯣꯡꯃꯩ ꯃꯔꯨꯁꯤ ꯁ꯭ꯂꯤꯞ ꯆꯠꯂꯒ ꯀꯥꯔꯒꯤ ꯃꯃꯥꯡ ꯊꯪꯕ ꯁꯔꯨꯛꯁꯤꯗ ꯃꯅꯨꯡꯗ ꯆꯪꯂꯒ ꯄꯜꯂꯒ ꯂꯩꯔꯝꯃꯤ꯫ ꯀ꯭ꯔꯥꯏꯝ ꯁꯤꯟꯗꯒꯤ ꯐꯪꯂꯤꯕ ꯕꯟꯗꯨꯛꯁꯤꯒ ꯀꯥꯔꯒꯤ ꯃꯃꯥꯡꯗꯒꯤ ꯐꯪꯂꯤꯕ ꯕꯟꯗꯨꯛꯁꯤꯒ ꯃꯥꯟꯅꯕ꯭ꯔꯥ ꯍꯥꯏꯅ ꯆꯦꯛ ꯇꯧꯕꯗ ꯃꯦꯆ ꯑꯣꯏꯕ ꯊꯦꯡꯅꯔꯝꯃꯤ꯫ ꯄꯨꯂꯤꯁꯅ ꯍꯧꯖꯤꯛꯇꯤ ꯃꯈꯣꯏꯒꯤ ꯈꯨꯠꯇ ꯂꯩꯔꯤꯕ ꯑꯦꯚꯤꯗꯦꯟꯁꯁꯤꯅ ꯒꯦꯔꯤ ꯑꯃꯁꯨꯡ ꯕꯦꯗꯤꯕꯨ ꯐꯥꯗꯨꯅ ꯋꯥꯍꯪ ꯄꯥꯎꯍꯪ ꯇꯧꯕ ꯌꯥꯔꯅꯤ ꯍꯥꯏꯅ ꯈꯜꯂꯝꯃꯤ꯫ ꯑꯗꯨꯕꯨ ꯀ꯭ꯔꯥꯎꯟ ꯀꯥꯎꯟꯁꯤꯜꯅ ꯐꯪꯂꯤꯕ ꯑꯦꯚꯤꯗꯦꯟꯁꯁꯤ ꯌꯥꯝꯅ ꯋꯥꯠꯂꯤ ꯍꯥꯏꯔꯒ ꯃꯈꯣꯏ ꯑꯅꯤꯕꯨ ꯐꯥꯕꯒꯤ ꯑꯊꯤꯡꯕ ꯊꯝꯂꯝꯃꯤ꯫ ꯍꯧꯖꯤꯛ ꯑꯃꯨꯛ ꯄꯨꯂꯤꯁꯅ ꯇꯧꯗꯣꯏꯁꯤ ꯑꯦꯚꯤꯗꯦꯟꯁꯁꯦ ꯐꯖꯅ ꯈꯣꯝꯖꯤꯜꯂꯒ ꯊꯧꯗꯣꯛ ꯊꯣꯛꯄ ꯅꯨꯃꯤꯠꯁꯤꯒꯤ ꯅꯨꯃꯤꯗꯥꯡꯗ ꯒꯦꯔꯤꯁꯦ ꯀꯥꯔ ꯃꯅꯨꯡꯗ ꯐꯝꯃꯤ ꯍꯥꯏꯅ ꯎꯠꯄ ꯑꯃꯈꯛꯀꯤ ꯃꯊꯧ ꯇꯥꯔꯝꯃꯤ꯫ ꯄꯨꯂꯤꯁꯅ ꯑꯍꯦꯟꯕ ꯑꯦꯚꯤꯗꯦꯟꯁ ꯊꯤꯔꯝꯃꯤ꯫ ꯀꯥꯔ ꯃꯅꯨꯡꯗꯒꯤ ꯏꯒꯤ ꯁꯦꯝꯄꯜ ꯐꯪꯂꯝꯃꯤ꯫ ꯍꯥꯏꯔꯤꯕ ꯏꯒꯤ ꯁꯦꯝꯄꯜꯁꯤꯒ ꯃꯦꯄꯜꯒꯤ ꯏꯒꯤ ꯁꯦꯝꯄꯜꯒ ꯃꯥꯟꯅꯔꯝꯃꯤ꯫ ꯃꯁꯤꯒ ꯂꯣꯏꯅꯅ ꯀꯥꯔꯒꯤ ꯁ꯭ꯇꯤꯌꯔꯤꯡꯗꯒꯤ ꯅꯣꯡꯃꯩ ꯀꯥꯞꯊꯣꯛꯈꯤꯕꯒꯤ ꯃꯊꯤ ꯃꯀꯨꯝꯁꯨ ꯐꯪꯂꯝꯃꯤ꯫ ꯐꯣꯔꯦꯟꯁꯤꯛ ꯑꯦꯅꯥꯂꯥꯏꯁꯤꯁꯅ ꯐꯪꯂꯤꯕ ꯑꯦꯚꯤꯗꯦꯟꯁꯁꯤ ꯑꯦꯛꯖꯥꯃꯤꯟ ꯇꯧꯔꯕ ꯃꯇꯨꯡꯗ ꯃꯤ ꯍꯥꯠꯂꯤꯕ ꯅꯨꯄꯥꯁꯤꯅ ꯀꯥꯔꯁꯤ ꯊꯧꯏ ꯍꯥꯏꯔꯝꯃꯤ꯫ ꯍꯥꯏꯔꯤꯕ ꯀꯦꯁꯁꯤ ꯑꯃꯨꯛ ꯍꯦꯟꯅ ꯀꯟꯅꯕ ꯄꯨꯂꯤꯁꯅ ꯊꯧꯗꯣꯛ ꯊꯣꯛꯂꯤꯕ ꯁꯤꯇꯤꯁꯤꯒꯤ CCTV camera ꯃꯌꯥꯝꯁꯤ ꯌꯥꯝꯅ ꯆꯦꯛꯁꯤꯟꯅ ꯆꯦꯛ ꯇꯧꯕ ꯌꯥꯕ ꯃꯈꯩ ꯇꯧꯔꯝꯃꯤ꯫ ꯃꯇꯝꯁꯤꯗ ꯃꯈꯣꯏꯅ ꯒꯤꯜꯐꯣꯔꯗ ꯃꯣꯜꯒꯤ ꯐꯨꯇꯦꯖ ꯑꯃꯈꯛ ꯐꯪꯂꯝꯃꯤ꯫ ꯊꯧꯗꯣꯛ ꯊꯣꯛꯀꯗꯕ ꯅꯣꯡꯃ ꯋꯥꯠꯂꯤꯀꯥꯟꯗ ꯒꯦꯔꯤ ꯃꯣꯜꯁꯤꯗ ꯎꯔꯝꯃꯤ꯫ ꯄꯨꯂꯤꯁꯅ ꯀ꯭ꯔꯥꯏꯝ ꯁꯤꯟꯗꯒꯤ ꯐꯪꯂꯤꯕ ꯊꯥꯡꯁꯤ ꯒꯦꯔꯤꯅ ꯃꯣꯜꯁꯤꯗꯒꯤ ꯂꯩꯔꯝꯃꯤ꯫ ꯄꯨꯂꯤꯁꯅ ꯀꯟꯐꯥꯔꯝ ꯇꯧꯅꯕ ꯃꯣꯜꯁꯤꯗ ꯂꯥꯛꯂꯝꯃꯤ ꯑꯃꯁꯨꯡ ꯊꯥꯡꯁꯤꯕꯨ ꯂꯩꯈꯤꯕ ꯅꯨꯄꯥꯁꯤ ꯒꯦꯔꯤꯅꯤ ꯍꯥꯏꯅ ꯀꯟꯐꯥꯔꯝ ꯑꯣꯏꯔꯝꯃꯤ꯫ ꯄꯨꯂꯤꯁꯀꯤ ꯃꯐꯝꯗ ꯍꯧꯖꯤꯛꯇꯤ CCTV footage ꯃꯌꯥꯝ ꯑꯃ ꯂꯩꯔꯝꯃꯤ꯫ ꯃꯌꯥꯝꯁꯤꯒꯤ ꯃꯅꯨꯡꯗ ꯕꯦꯗꯤꯒ ꯄꯨꯟꯅ ꯀꯥꯔ ꯁꯥꯟꯐꯝ ꯑꯦꯖꯦꯟꯁꯤꯗ ꯒꯦꯔꯤ ꯂꯥꯛꯈꯤꯕ ꯑꯦꯖꯦꯟꯁꯤꯒꯤ ꯃꯃꯥꯡꯗꯒꯤ ꯀꯥꯔꯁꯤ ꯄꯤꯛꯑꯞ ꯇꯧꯕ ꯌꯥꯎꯔꯤ꯫ ꯄꯨꯂꯤꯁꯅ ꯍꯧꯖꯤꯛ ꯑꯃꯨꯛ ꯇꯧꯗꯣꯏꯕ ꯊꯕꯛꯁꯤꯅ ꯒꯦꯔꯤꯒ ꯑꯉꯧꯕ ꯀꯥꯔ ꯃꯆꯨꯁꯤꯒ ꯃꯔꯤ ꯑꯃꯈꯛ ꯂꯩꯅꯍꯟꯕꯅꯤ꯫ ꯃꯇꯝꯁꯤꯗ ꯄꯨꯂꯤꯁꯅ ꯊꯧꯗꯣꯛ ꯊꯣꯛꯀꯗꯕ ꯄꯨꯡ 7ꯀꯤ ꯃꯃꯥꯡꯗ ꯒꯦꯔꯤꯅ ꯃꯦꯛꯗꯣꯅꯥꯜꯒꯤ ꯗ꯭ꯔꯥꯏꯚ ꯊ꯭ꯔꯨꯗꯒꯤ ꯀꯩꯒꯨꯝꯕ ꯄꯣꯠ ꯑꯃ ꯂꯩꯕꯒꯤ ꯐꯨꯇꯦꯖ ꯑꯃꯈꯛ ꯎꯔꯝꯃꯤ꯫ ꯃꯇꯨꯡ ꯇꯥꯔꯛꯄꯗ ꯃꯦꯛꯗꯣꯅꯥꯜꯒꯤ ꯋꯥꯔꯀꯔꯅ ꯄꯣꯠ ꯂꯩꯔꯤꯕ ꯃꯤꯑꯣꯏꯁꯤ ꯒꯦꯔꯤꯅꯤ ꯍꯥꯏꯅ ꯀꯟꯐꯥꯔꯝ ꯇꯧꯔꯝꯃꯤ, ꯃꯔꯝꯗꯤ ꯒꯦꯔꯤꯁꯤ ꯃꯃꯥꯡꯗꯒꯤ ꯃꯍꯥꯛꯅ ꯃꯁꯛ ꯈꯪꯉꯤ ꯍꯥꯏꯔꯝꯃꯤ꯫ ꯊꯧꯗꯣꯛ ꯊꯣꯛꯄ ꯅꯨꯃꯤꯠꯁꯤꯒꯤ ꯅꯨꯃꯤꯗꯥꯡꯗ ꯒꯦꯔꯤ ꯑꯃꯁꯨꯡ ꯕꯦꯗꯤ ꯃꯈꯣꯏ ꯑꯅꯤꯁꯤ ꯌꯨꯅꯤꯚꯔꯁꯤꯇꯤ ꯀꯦꯝꯄꯁ ꯃꯅꯨꯡꯗꯁꯨ ꯎꯔꯝꯃꯤ꯫ ꯒꯦꯔꯤꯅ ꯒꯨꯔꯁꯤꯃꯔ ꯕꯦꯗꯤꯗ ꯃꯦꯄꯜꯒꯤ ꯑꯦꯛꯖꯦꯛ ꯂꯣꯀꯦꯁꯟꯁꯤ ꯍꯥꯏꯔꯛꯑꯣ ꯍꯥꯏꯔꯝꯃꯤ꯫ CCTV ꯐꯨꯇꯦꯖꯇꯒꯤ ꯃꯌꯦꯛ ꯁꯦꯡꯅ ꯎꯔꯝꯃꯤ ꯃꯗꯨꯗꯤ ꯕꯦꯗꯤ ꯀꯦꯝꯄꯁ ꯃꯅꯨꯡꯗ ꯃꯦꯄꯜꯕꯨ ꯊꯤꯔꯝꯃꯤ ꯑꯃꯗꯤ ꯕꯦꯗꯤ ꯀꯣꯜꯗ ꯒꯦꯔꯤꯒ ꯂꯦꯞꯇꯅ ꯄꯥꯎ ꯐꯥꯎꯅꯔꯝꯃꯤ꯫ ꯀꯦꯝꯄꯁ ꯃꯅꯨꯡꯗ ꯕꯦꯗꯤ ꯃꯤꯅꯠ 45 ꯔꯣꯝ ꯀꯣꯏꯆꯠ ꯆꯠꯂꯕ ꯃꯇꯨꯡꯗ ꯀꯦꯝꯄꯁꯀꯤ ꯃꯄꯥꯟꯗ ꯊꯣꯔꯛꯂꯝꯃꯤ꯫ ꯒꯦꯔꯤꯒ ꯄꯨꯟꯅ ꯀꯥꯔ ꯃꯅꯨꯡꯗ ꯐꯝꯂꯝꯃꯤ꯫ ꯄꯨꯡ 1ꯔꯣꯝꯒꯤ ꯃꯇꯨꯡꯗ ꯃꯦꯄꯜꯅ ꯀꯣꯐꯤ ꯊꯛꯅꯕ ꯊꯣꯔꯛꯄꯗ ꯒꯦꯔꯤꯒꯤ ꯀꯥꯔꯁꯤ ꯂꯤꯐ ꯃꯅꯥꯛꯇ ꯎꯔꯝꯃꯤ꯫ ꯃꯦꯄꯜꯅ ꯂꯥꯏꯔꯤꯛ ꯂꯥꯏꯁꯨ ꯄꯥꯕ ꯂꯣꯏꯔꯒ ꯃꯌꯨꯝ ꯆꯠꯂꯒꯦꯅ ꯀꯥꯔꯒꯤ ꯃꯅꯥꯛꯇ ꯂꯥꯛꯄꯗ ꯒꯦꯔꯤꯅ ꯀꯔꯤ ꯑꯃꯠꯇ ꯈꯟꯊꯗꯅ ꯃꯦꯄꯜꯗ ꯅꯣꯡꯃꯩꯅ ꯀꯥꯞꯂꯝꯃꯤ꯫ ꯃꯦꯄꯜꯗ ꯅꯣꯡꯃꯩ ꯃꯔꯨ ꯃꯉꯥ ꯀꯥꯞꯂꯝꯃꯤ꯫ ꯑꯅꯤ ꯑꯃꯗꯤ ꯃꯤꯁ ꯑꯣꯏꯔꯝꯃꯤ, ꯑꯗꯨꯒ ꯑꯍꯨꯝ ꯑꯃꯅ ꯃꯦꯄꯜꯗ ꯄꯥꯜꯂꯝꯃꯤ꯫ ꯃꯁꯤꯅ ꯄꯦꯟꯗ꯭ꯔꯗꯨꯅ ꯒꯦꯔꯤꯅ ꯃꯥꯒꯤ ꯀꯥꯔ ꯃꯅꯨꯡꯗꯒꯤ ꯊꯥꯡ ꯂꯧꯊꯣꯛꯇꯨꯅ ꯃꯦꯄꯜꯒꯤ ꯃꯀꯣꯛꯇ 10-11ꯔꯛ ꯌꯥꯜꯂꯝꯃꯤ꯫ ꯃꯦꯄꯜ ꯂꯩꯃꯥꯏꯗ ꯇꯨꯈꯤꯔꯝꯃꯤ꯫ ꯃꯤꯅꯠ ꯈꯔꯒꯤ ꯃꯅꯨꯡꯗ ꯒꯦꯔꯤꯅ ꯊꯧꯗꯣꯛꯁꯦ ꯄꯥꯡꯊꯣꯛꯂꯝꯃꯤ꯫ ꯃꯦꯄꯜꯗ ꯑꯦꯇꯦꯛ ꯇꯧꯔꯝꯃꯒ ꯌꯥꯝꯅ ꯊꯨꯅ ꯑꯉꯧꯕ ꯀꯥꯔꯁꯤ ꯒꯦꯔꯤꯅ ꯊꯧꯗꯨꯅ ꯆꯠꯈꯤꯔꯝꯃꯤ꯫ ꯊꯧꯗꯣꯛꯁꯤꯒꯤ ꯈ꯭ꯋꯥꯏꯗꯒꯤ ꯍꯦꯟꯅ ꯊꯃꯣꯏ ꯁꯣꯛꯅꯤꯡꯉꯥꯏ ꯑꯣꯏꯕ ꯋꯥꯐꯝ ꯑꯃꯅ, ꯄꯨꯂꯤꯁꯅ ꯊꯧꯗꯣꯛꯁꯤꯒꯤ ꯑꯦꯚꯤꯗꯦꯟꯁ ꯃꯌꯥꯝꯁꯤ ꯈꯣꯝꯖꯤꯟꯅꯕ ꯍꯣꯠꯅꯕꯗ ꯊꯥ 14 ꯆꯪꯂꯝꯃꯤ꯫ ꯑꯗꯨꯕꯨ ꯃꯃꯩꯊꯪꯗ 2012ꯀꯤ ꯅꯕꯦꯝꯕꯔꯒꯤ ꯇꯥꯡ 30ꯗ ꯄꯨꯂꯤꯁꯅ ꯒꯨꯔꯖꯤꯟꯗꯔ ꯁꯤꯡ ꯙꯥꯂꯤꯋꯥꯜ ꯑꯦꯂꯥꯏꯁ ꯒꯦꯔꯤ ꯑꯃꯁꯨꯡ ꯒꯨꯔꯁꯤꯃꯔ ꯁꯤꯡ ꯕꯦꯗꯤꯕꯨ ꯐꯥꯔꯝꯃꯤ꯫ ꯃꯦꯄꯜꯒꯤ ꯐꯣꯇꯣ ꯎꯠꯇꯨꯅ ꯄꯨꯂꯤꯁꯅ ꯋꯥꯍꯪ ꯄꯥꯎꯍꯪ ꯇꯧꯕ ꯃꯇꯝꯗ ꯒꯦꯔꯤꯅ ꯄꯥꯎꯈꯨꯝ ꯑꯃꯠꯇ ꯄꯤꯔꯝꯗꯦ꯫ ꯑꯁꯥꯎꯕꯅ ꯃꯔꯝ ꯑꯣꯏꯔꯒ ꯒꯦꯔꯤꯅ ꯃꯦꯄꯜꯒꯤ ꯐꯣꯇꯣꯁꯦ ꯁꯦꯒꯥꯏꯔꯝꯃꯤ꯫ ꯒꯦꯔꯤꯅ ꯃꯦꯄꯜ ꯀꯔꯤꯒꯤ ꯍꯥꯠꯂꯤꯅꯣ ꯈꯪꯅꯕ ꯄꯨꯂꯤꯁꯅ ꯃꯦꯄꯜꯒꯤ ꯃꯆꯦ ꯔꯣꯖꯂꯤꯟ ꯄꯨꯂꯤꯁ ꯁ꯭ꯇꯦꯁꯟꯗ ꯄꯨꯔꯛꯂꯝꯃꯤ꯫ ꯃꯆꯦꯁꯤꯅ ꯒꯦꯔꯤꯗ ꯋꯥꯔꯤ ꯁꯥꯔꯝꯃꯤ꯫ ꯃꯁꯤꯒꯤ ꯃꯇꯨꯡ ꯑꯃꯨꯛ ꯒꯦꯔꯤꯒ ꯃꯦꯄꯜꯒꯤ ꯃꯃꯥꯒ ꯑꯣꯗꯤꯑꯣ ꯀꯣꯜꯗ ꯋꯥꯔꯤ ꯇꯧꯔꯝꯃꯤ꯫ ꯃꯃꯩꯊꯪꯗ ꯒꯦꯔꯤꯅ ꯃꯦꯄꯜꯒꯤ ꯃꯃꯥꯗ ꯂꯥꯜꯂꯦ ꯍꯥꯏꯖꯔꯝꯃꯤ꯫ ꯒꯦꯔꯤꯒꯤ ꯁ꯭ꯇꯦꯠꯃꯦꯟꯗ ꯌꯨꯝꯐꯝ ꯑꯣꯏꯔꯒ Criminal Code of Canada Section 235ꯀꯤ ꯃꯈꯥꯗ ꯃꯍꯥꯛꯁꯦ ꯐꯥꯔꯁ ꯗꯤꯒ꯭ꯔꯤ ꯃꯔꯗꯔꯒꯤ ꯆꯥꯔꯖ ꯄꯥꯜꯂꯝꯃꯤ꯫ ꯕꯦꯗꯤꯒꯤ ꯃꯊꯛꯇꯁꯨ ꯁꯦꯛꯁꯟ 236 ꯑꯃꯁꯨꯡ ꯁꯦꯛꯁꯟ 23ꯒꯤ ꯃꯈꯥꯗ ꯆꯥꯔꯖ ꯄꯥꯜꯂꯝꯃꯤ꯫ ꯇ꯭ꯔꯥꯌꯦꯜ ꯍꯧꯔꯝꯃꯤ, ꯑꯗꯨꯕꯨ ꯒꯦꯔꯤꯅ ꯃꯍꯥꯛ ꯂꯥꯟꯗꯦ ꯍꯥꯏꯅ ꯀꯣꯔꯠꯇ ꯍꯥꯏꯔꯝꯃꯤ꯫ ꯑꯗꯨꯕꯨ ꯆꯍꯤ 4 ꯇ꯭ꯔꯥꯌꯦꯜꯁꯦ ꯆꯠꯊꯔꯛꯂꯕ ꯃꯇꯨꯡꯗ ꯎꯄꯥꯏ ꯂꯩꯇꯕꯗꯒꯤ ꯒꯦꯔꯤꯅ ꯃꯍꯥꯛꯁꯦ ꯃꯔꯥꯜ ꯂꯩꯕ ꯃꯤꯅꯤ ꯍꯥꯏꯅ ꯀꯣꯔꯠꯇ ꯍꯥꯏꯖꯔꯝꯃꯤ꯫ 2016ꯒꯤ ꯃꯥꯔꯆꯀꯤ ꯇꯥꯡ 7ꯇ ꯖꯖꯅ ꯒꯦꯔꯤ ꯃꯄꯨꯟꯁꯤ ꯆꯨꯞꯄ ꯖꯦꯜꯗ ꯂꯩꯅꯕꯒꯤ ꯗꯟꯗꯤ ꯄꯤꯔꯝꯃꯤ ꯑꯃꯁꯨꯡ ꯆꯍꯤ 21 ꯄꯦꯔꯣꯜꯗ ꯖꯦꯜꯒꯤ ꯃꯄꯥꯟꯗ ꯊꯣꯔꯛꯄ ꯌꯥꯔꯣꯏ ꯍꯥꯏꯕꯒꯤ ꯆꯩꯔꯥꯛ ꯑꯃꯁꯨ ꯌꯥꯎꯔꯝꯃꯤ꯫ ꯕꯦꯗꯤꯒꯤ ꯃꯇꯥꯡꯁꯨ ꯀꯣꯔꯠꯇ ꯇ꯭ꯔꯥꯌꯦꯜ ꯇꯧꯕ ꯂꯣꯏꯔꯒ ꯊꯥ 22 ꯖꯦꯜꯗ ꯂꯩꯅꯕꯒꯤ ꯗꯟꯗꯤ ꯄꯤꯔꯝꯃꯤ꯫ ꯃꯃꯩꯊꯪꯗ ꯆꯍꯤ 4, ꯊꯥ 5, ꯅꯨꯃꯤꯠ 3ꯅꯤꯒꯤ ꯃꯇꯨꯡꯗ ꯚꯥꯇꯥꯂꯤꯌꯥ ꯐꯦꯃꯤꯂꯤꯅ ꯃꯆꯥꯅꯨꯄꯤꯕꯨ ꯇꯝꯊꯤꯅ ꯍꯥꯠꯄꯤꯈꯤꯕꯒꯤ ꯋꯥꯌꯦꯜ ꯐꯪꯂꯝꯃꯤ꯫ ꯚꯥꯇꯥꯂꯤꯌꯥ ꯐꯦꯃꯤꯂꯤꯅ ꯐꯪꯂꯤꯕ ꯆꯩꯅꯥꯁꯤꯗꯤ ꯄꯨꯟꯁꯤꯒꯤ ꯑꯣꯏꯅ ꯃꯨꯠꯂꯔꯣꯏ, ꯃꯆꯥꯅꯨꯄꯤꯕꯨ ꯑꯃꯨꯛ ꯍꯟꯅ ꯎꯒꯦ ꯍꯥꯏꯕꯁꯨ ꯐꯪꯂꯔꯣꯏ꯫ ꯃꯈꯣꯏꯒꯤ ꯃꯐꯝꯗ ꯂꯩꯍꯧꯕ ꯍꯥꯏꯕꯕꯨ ꯃꯆꯥꯅꯨꯄꯤꯒꯤ ꯃꯦꯃꯣꯔꯤꯁ ꯃꯌꯥꯝꯁꯤꯅꯤ꯫ ꯉꯁꯤꯁꯨ ꯐꯦꯃꯤꯂꯤꯁꯤ ꯃꯦꯄꯜꯒꯤ ꯃꯦꯃꯣꯔꯤꯒ ꯂꯣꯏꯅꯅ ꯍꯤꯡꯂꯤ꯫ ꯃꯁꯤꯒꯤꯁꯨ ꯃꯊꯛꯇ ꯃꯦꯄꯜꯒꯤ ꯐꯦꯃꯤꯂꯤꯁꯤ ꯁꯤꯇꯤ ꯄꯥꯔꯛꯇ ꯌꯥꯝꯅ ꯇꯣꯏꯅ ꯆꯠꯂꯤ, ꯃꯔꯝꯗꯤ ꯃꯐꯝꯁꯤꯗ ꯃꯆꯥꯅꯨꯄꯤ ꯃꯦꯄꯜꯒ ꯄꯨꯟꯅ ꯃꯃꯥꯡꯗ ꯑꯗꯨꯝ ꯂꯥꯛꯈꯤꯕꯅꯤ꯫ ꯋꯥꯔꯤꯁꯤꯗꯒꯤ ꯅꯨꯄꯥ ꯑꯣꯏꯕꯁꯤꯡ, ꯑꯩꯈꯣꯏꯅ ꯅꯨꯄꯤ ꯑꯃ ꯅꯨꯡꯁꯤꯕ ꯃꯇꯝꯗ ꯔꯤꯂꯦꯁꯟꯁꯤꯞꯇ ꯂꯩꯕꯗ ꯃꯈꯣꯏꯕꯨ ꯑꯩꯈꯣꯏꯅ ꯀꯟꯇ꯭ꯔꯣꯜ ꯇꯧꯕ, ꯌꯥꯝꯅ ꯄꯣꯁꯦꯁꯤꯞ ꯑꯣꯏꯕꯁꯤ ꯇꯧꯔꯣꯏꯗꯕꯅꯤ ꯈꯟꯖꯩ꯫ ꯑꯩꯈꯣꯏꯅ ꯃꯈꯣꯏꯕꯨ ꯂꯧꯗ꯭ꯔꯤꯕ ꯐꯥꯎꯕꯗꯤ ꯃꯅꯤꯡ ꯃꯈꯥ ꯇꯝꯅ ꯂꯩꯖꯍꯟꯒꯗꯕꯅꯤ꯫ ꯂꯧꯔꯕ ꯃꯇꯨꯡꯗꯁꯨ ꯃꯈꯣꯏꯕꯨ ꯑꯩꯈꯣꯏꯅ ꯍꯟꯊꯅ ꯌꯦꯡꯕ, ꯀꯟꯇ꯭ꯔꯣꯜ ꯇꯧꯔꯒ ꯊꯝꯕꯤꯕꯒꯤ ꯊꯕꯛꯁꯤ ꯇꯧꯔꯣꯏꯗꯕꯅꯤ꯫ ꯑꯟꯗꯔꯁ꯭ꯇꯦꯟꯗꯤꯡ ꯑꯃꯒꯤ ꯃꯈꯥꯗ ꯅꯨꯡꯁꯤ ꯆꯥꯟꯅꯅ ꯂꯩꯃꯤꯟꯅꯕ ꯍꯥꯏꯕꯁꯤꯅ ꯌꯨꯝ ꯄꯥꯜꯂ ꯃꯇꯨꯡꯒꯤꯁꯨ ꯄꯥꯟꯗ꯭ꯔꯤꯀꯥꯟꯒꯤꯁꯨ ꯕꯦꯁ ꯑꯣꯞꯁꯟꯅꯤ ꯍꯥꯏꯅ ꯑꯩꯅ ꯈꯟꯖꯩ꯫ ꯆꯤꯇꯤꯡ ꯇꯧꯔꯝꯕꯒꯤꯗꯃꯛ ꯃꯦꯄꯜꯅ ꯒꯦꯔꯤꯁꯤ ꯕ꯭ꯔꯦꯛꯑꯞ ꯇꯧꯕꯅꯤ꯫ ꯃꯁꯤꯒꯤꯗꯃꯛ ꯒꯦꯔꯤꯅ ꯁꯥꯎꯐꯝ ꯊꯣꯛꯇꯦ꯫ ꯃꯍꯥꯛꯀꯤ ꯃꯔꯥꯜꯅꯤ ꯈꯜꯂꯒ ꯃꯍꯥꯛꯀꯤ ꯄꯨꯟꯁꯤꯁꯤ ꯃꯨꯚ ꯑꯣꯟ ꯇꯧꯗꯧꯅꯤ꯫ ꯉꯁꯤ ꯂꯤꯖꯔꯤꯕ ꯋꯥꯔꯤꯁꯤ ꯃꯤꯑꯣꯏ ꯀꯌꯥꯒꯤ ꯄꯨꯟꯁꯤꯗ ꯁꯣꯏꯗꯅ ꯊꯣꯛꯂꯝꯕ ꯌꯥꯎꯔꯝꯒꯅꯤ ꯍꯥꯏꯅ ꯑꯩꯅ ꯊꯥꯖꯩ꯫ ꯑꯗꯨꯕꯨ ꯃꯤ ꯍꯥꯠꯄꯒꯤ ꯀ꯭ꯔꯥꯏꯝꯗꯤ ꯀꯅꯥ ꯑꯃꯠꯇ ꯇꯧꯅꯗꯦ꯫ ꯃꯀꯣꯛ ꯆꯥꯛꯄ ꯃꯤꯇꯅ ꯁꯤꯒꯨꯝꯕ ꯀ꯭ꯔꯥꯏꯝꯁꯦ ꯇꯧꯗꯧꯅꯤ ꯍꯥꯏꯖꯔꯒ ꯉꯁꯤꯒꯤꯗꯤ ꯃꯇꯥꯡꯁꯤꯗ ꯋꯥꯔꯤꯁꯤ ꯂꯣꯏꯁꯤꯟꯖꯔꯒꯦ꯫ Thank you everyone.